ꯃꯔꯖꯔꯒꯤ ꯃꯥꯌꯣꯛꯇ ꯀꯧꯕ ꯇꯣꯇꯦꯜ ꯁꯠꯗꯥꯎꯟꯅ ꯃꯍꯧꯁꯥꯒꯤ ꯄꯨꯟꯁꯤꯗ ꯑꯀꯥꯏꯕ ꯄꯤꯈ꯭ꯔꯦ꯫ ꯃꯅꯤꯄꯨꯔ ꯁ꯭ꯇꯦꯠ ꯁꯤꯅꯦ ꯄꯣꯂꯤꯁꯤ ꯆꯠꯅꯍꯟꯅꯕ ꯐꯤꯜꯝ ꯐꯣꯔꯝ ꯃꯅꯤꯄꯨꯔꯅ ꯉꯁꯤ ꯃꯤꯌꯥꯝꯒꯤ ꯅꯨꯃꯤꯠꯇ ꯆꯤꯐ ꯃꯤꯅꯤꯁꯇꯔ ꯅꯣꯡꯊꯣꯝꯕꯝ ꯕꯤꯔꯦꯟꯗ ꯇꯛꯁꯤꯟꯈ꯭ꯔꯦ꯫ ꯑꯃꯁꯨꯡ ꯏꯝꯐꯥꯜ ꯖꯤꯔꯤ ꯂꯝꯕꯤꯗ ꯄꯦꯁꯦꯟꯖꯔ ꯄꯨꯕ ꯇꯥꯇꯥ ꯋꯤꯡꯒꯔ ꯑꯃ ꯂꯣꯛꯇ ꯇꯥꯁꯤꯟꯕꯗꯒꯤ ꯃꯤꯑꯣꯏ ꯑꯃ ꯁꯤꯔꯦ, 12ꯅ ꯑꯁꯣꯛ ꯑꯄꯟ ꯅꯪꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯑꯩ ꯄꯤꯡꯀꯤ ꯑꯣꯀ꯭ꯔꯝꯅ ꯍꯧꯖꯤꯛ ꯄꯨꯡ 1ꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯅꯤꯡꯊꯧ ꯕꯨꯙꯆꯟꯗ꯭ꯔꯕꯨ ꯏꯟꯗꯤꯌꯥ ꯂꯩꯉꯥꯛꯅ ꯏꯪ ꯀꯨꯝꯖꯥ 1949ꯒꯤ ꯉꯁꯤꯒꯤ ꯅꯨꯃꯤꯠ ꯑꯁꯤꯗ ꯁꯤꯂꯣꯡꯗ ꯀꯧꯔꯒ ꯅꯝꯗꯨꯅ ꯈꯨꯠꯌꯦꯛ ꯄꯤꯍꯜꯂꯒ ꯃꯅꯤꯄꯨꯔꯕꯨ ꯂꯧꯁꯤꯟꯈꯤꯕꯒꯤ ꯃꯥꯌꯣꯛꯇ ꯑꯥꯏꯟꯅ ꯊꯤꯡꯈ꯭ꯔꯕ ꯂꯥꯜꯍꯧꯂꯨꯞ ꯀꯣꯔꯀꯣꯝ, KCP, NLFT ꯑꯃꯗꯤ KYKLꯅ ꯆꯠꯊꯔꯤꯕ ꯄꯨꯡ 18ꯒꯤ ꯇꯣꯇꯦꯜ ꯁꯠꯗꯥꯎꯟꯅ ꯂꯝꯗꯝ ꯑꯁꯤꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯃꯍꯧꯁꯥꯒꯨꯝ ꯅꯨꯃꯤꯠ ꯑꯁꯤꯕꯨ ꯕ꯭ꯂꯦꯛ ꯗꯦ ꯍꯥꯏꯅ ꯅꯤꯡꯁꯤꯡꯗꯨꯅ ꯆꯠꯊꯔꯤꯕ ꯇꯣꯇꯦꯜ ꯁꯠꯗꯥꯎꯟꯅ ꯃꯔꯝ ꯑꯣꯏꯔꯒ ꯂꯝꯕꯤꯗ ꯃꯤ ꯆꯠꯊꯣꯛ ꯆꯠꯁꯤꯟ ꯑꯃꯗꯤ ꯒꯥꯔꯤ ꯆꯦꯟꯕꯒꯤ ꯆꯥꯡ ꯌꯥꯝꯅ ꯍꯟꯊꯈꯤ꯫ ꯂꯝꯗꯝ ꯑꯁꯤꯒꯤ ꯂꯂꯣꯟ ꯏꯇꯤꯛꯀꯤ ꯃꯐꯝ ꯑꯣꯏꯔꯤꯕ ꯈ꯭ꯋꯥꯏꯔꯝꯕꯟ ꯀꯩꯊꯦꯜ, ꯄꯥꯎꯅꯥ ꯀꯩꯊꯦꯜ, ꯊꯪꯒꯥꯜ ꯀꯩꯊꯦꯜ ꯊꯣꯡ ꯂꯣꯟꯅꯈꯤ꯫ ꯃꯅꯤꯄꯨꯔ ꯒꯚꯔꯟꯃꯦꯟꯠꯅ ꯄꯥꯏꯈꯠꯂꯛꯄ ꯊꯥ ꯈꯨꯗꯤꯡꯒꯤ ꯇꯥꯡ 15ꯗ ꯆꯤꯐ ꯃꯤꯅꯤꯁꯇꯔꯒ ꯃꯤꯌꯥꯝꯒ ꯎꯅꯕꯒꯤ ꯊꯧꯔꯝ ꯃꯤꯌꯥꯝꯒꯤ ꯅꯨꯃꯤꯠ ꯉꯁꯤꯁꯨ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯄꯥꯡꯊꯣꯛꯈ꯭ꯔꯦ꯫ ꯅꯨꯃꯤꯠ ꯑꯁꯤꯗ ꯃꯅꯤꯄꯨꯔꯒꯤ ꯃꯐꯝ ꯀꯌꯥꯗꯒꯤ ꯂꯥꯛꯄ ꯃꯤꯌꯥꯝꯅ ꯃꯁꯥ ꯃꯁꯥꯅ ꯊꯦꯡꯅꯔꯤꯕ ꯈꯨꯗꯣꯡꯆꯥꯗꯕ ꯀꯌꯥ ꯆꯤꯐ ꯃꯤꯅꯤꯁꯇꯔꯗ ꯋꯥꯀꯠꯇꯨꯅ ꯈꯪꯍꯟꯈꯤ꯫ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯑꯗꯨ ꯀꯣꯛꯅꯅꯕ ꯒꯚꯔꯟꯃꯦꯟꯠꯀ ꯃꯔꯤ ꯂꯩꯅꯕꯁꯤꯡꯗ ꯆꯤꯐ ꯃꯤꯅꯤꯁꯇꯔꯅ ꯄꯥꯎꯇꯥꯛ ꯄꯤꯈꯤ꯫ ꯅꯨꯃꯤꯠ ꯑꯁꯤꯒꯤ ꯈꯨꯗꯣꯡꯆꯥꯕ ꯂꯧꯔꯒ ꯐꯤꯜꯝ ꯐꯣꯔꯝ ꯃꯅꯤꯄꯨꯔꯒꯤ ꯊꯧꯃꯤꯁꯤꯡꯅ ꯉꯁꯤ ꯆꯤꯐ ꯃꯤꯅꯤꯁꯇꯔꯒ ꯎꯅꯗꯨꯅ ꯃꯅꯤꯄꯨꯔꯤ ꯁꯤꯅꯦꯃꯥ ꯆꯥꯎꯈꯠꯅꯕꯒꯤ ꯃꯇꯥꯡꯗ ꯃꯦꯃꯣꯔꯦꯟꯗꯝ ꯑꯃ ꯄꯤꯁꯤꯟꯈꯤ꯫ ꯃꯦꯃꯣꯔꯦꯟꯗꯝ ꯑꯗꯨꯗ ꯁ꯭ꯇꯦꯠ ꯒꯚꯔꯟꯃꯦꯟꯠꯅ ꯍꯥꯟꯅ ꯑꯦꯄ꯭ꯔꯨꯚ ꯇꯧꯈ꯭ꯔꯕ ꯃꯅꯤꯄꯨꯔ ꯁ꯭ꯇꯦꯠ ꯁꯤꯅꯦ ꯄꯣꯂꯤꯁꯤ ꯑꯁꯤ ꯏꯝꯄ꯭ꯂꯤꯃꯦꯟꯠ ꯇꯧꯕ, ꯂꯅꯥꯏ ꯑꯣꯏꯅ ꯋꯥꯏꯔꯒ ꯍꯧꯖꯤꯛ ꯂꯩꯔꯤꯕ ꯐꯤꯜꯝ ꯐꯣꯔꯝ ꯃꯅꯤꯄꯨꯔꯒꯤ ꯑꯣꯐꯤꯁ ꯑꯁꯤ ꯄꯔꯃꯅꯦꯟꯠ ꯑꯣꯏꯅ ꯂꯩꯕ ꯌꯥꯅꯅꯕ ꯒꯚꯔꯟꯃꯦꯟꯠ ꯑꯁꯤꯅ ꯁꯤꯟꯕ ꯍꯥꯏꯕ ꯋꯥꯐꯝꯁꯤꯡ ꯌꯥꯎꯏ ꯍꯥꯏꯔꯤ꯫ ꯄꯨꯝꯅꯃꯛ ꯑꯁꯤ ꯒꯚꯔꯟꯃꯦꯟꯠꯀꯤ ꯃꯥꯏꯀꯩꯗꯒꯤ ꯑꯊꯨꯕ ꯃꯇꯝꯗ ꯄꯥꯏꯈꯠꯄ ꯉꯝꯅꯅꯕ ꯍꯣꯠꯅꯒꯦ ꯍꯥꯏꯅ ꯆꯤꯐ ꯃꯤꯅꯤꯁꯇꯔꯅ ꯊꯥꯖꯕ ꯄꯤꯔꯛꯂꯦ ꯍꯥꯏꯅ ꯐꯤꯜꯝ ꯐꯣꯔꯝ ꯃꯅꯤꯄꯨꯔꯒꯤ ꯆꯦꯌꯔꯃꯦꯟ S ꯃꯪꯒꯣꯜꯖꯥꯎꯅ ꯑꯄꯦꯟꯕ ꯐꯣꯡꯗꯣꯔꯛꯈꯤ꯫ ꯍꯤꯔꯝ ꯑꯁꯤꯒ ꯃꯔꯤ ꯂꯩꯅꯅ S ꯃꯪꯒꯣꯜꯖꯥꯎꯅ ꯃꯈꯥ ꯇꯥꯅ ꯐꯣꯡꯗꯣꯔꯛꯄꯗ, ꯍꯧꯖꯤꯛ ꯂꯩꯔꯤꯕ ꯃꯅꯤꯄꯨꯔ ꯐꯤꯜꯝ ꯏꯟꯁꯇꯤꯇ꯭ꯌꯨꯠ ꯑꯁꯤꯒꯤ ꯗꯥꯏꯔꯦꯛꯇꯔ ꯂꯩꯔꯕꯁꯨ ꯀ꯭ꯂꯥꯁ ꯍꯧꯗꯅ ꯂꯩꯕꯅ ꯃꯍꯩꯔꯣꯏꯁꯤꯡꯗ ꯀꯥꯟꯅꯕ ꯄꯤꯕ ꯉꯝꯗ꯭ꯔꯤ ꯍꯥꯏꯅꯁꯨ ꯄꯦꯟꯗꯕ ꯐꯣꯡꯗꯣꯔꯛꯈꯤ꯫ ꯂꯣꯏꯅꯅ International Film Festival of Indiaꯒꯤ ꯃꯥꯏꯀꯩꯗꯒꯤ ꯆꯦ ꯑꯃ ꯊꯥꯔꯛꯂꯦ ꯍꯥꯏꯔꯤ꯫ ꯃꯁꯤꯅ ꯃꯅꯤꯄꯨꯔꯒꯤ ꯐꯤꯜꯝ ꯑꯃꯁꯨꯡ ꯑꯥꯔꯠ ꯑꯦꯟ ꯀꯜꯆꯔꯒꯤ ꯄ꯭ꯂꯦꯠꯐꯣꯔꯝ ꯑꯃ ꯃꯄꯥꯟꯒꯤ ꯃꯤꯌꯥꯝꯗ ꯃꯃꯥꯡꯗ ꯁꯥꯒꯠꯄ ꯉꯝꯅꯅꯕꯒꯤ ꯇꯥꯟꯖꯥ ꯑꯃꯁꯨ ꯐꯪꯕ ꯉꯝꯂꯒꯅꯤ ꯍꯥꯏꯕꯒꯤ ꯊꯥꯖꯕꯁꯨ ꯐꯣꯡꯗꯣꯔꯛꯈꯤ꯫ ꯅꯥꯀꯜ ꯑꯃꯔꯣꯝꯗ, ꯃꯤꯌꯥꯝꯒꯤ ꯅꯨꯃꯤꯠꯀꯤ ꯊꯧꯔꯝ ꯑꯗꯨꯗ ꯆꯤꯐ ꯃꯤꯅꯤꯁꯇꯔꯒ ꯎꯅꯕ ꯂꯥꯛꯈꯤꯕꯤ ꯃꯤꯌꯥꯏ ꯆꯜꯂꯕꯤ ꯅꯨꯄꯤ ꯑꯃ ꯃꯁꯥ ꯉꯝꯂꯛꯇꯕꯗꯒꯤ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯂꯩꯕ ꯃꯦꯗꯤꯀꯦꯜ ꯇꯤꯝꯅ ꯂꯥꯏꯀꯟꯅꯈ꯭ꯔꯦ꯫ ꯍꯥꯏꯔꯤꯕ ꯅꯨꯄꯤ ꯑꯗꯨ ꯊꯣꯡꯖꯨꯗꯒꯤ ꯆꯨꯡꯈꯥꯝ ꯆꯥꯎꯕꯤ ꯀꯧꯏ ꯍꯥꯏꯔꯤ꯫ ꯅꯨꯄꯤ ꯑꯁꯤꯅ ꯐꯣꯡꯗꯣꯔꯛꯄꯒꯤ ꯃꯇꯨꯡ ꯏꯟꯅ, ꯃꯍꯥꯛ ꯗꯥꯏꯕꯤꯇꯤꯁꯅ ꯅꯥꯕ ꯈꯛꯇ ꯅꯠꯇꯅ ꯀꯤꯗꯅꯤ ꯅꯥꯝꯃ ꯄꯣꯝꯈꯠꯇꯨꯅ ꯂꯥꯏꯀꯟꯅꯔꯤꯕꯤ ꯅꯨꯄꯤ ꯑꯃꯅꯤ ꯍꯥꯏꯔꯤ꯫ ꯃꯅꯤꯄꯨꯔꯒꯤ ꯍꯣꯁꯄꯤꯇꯥꯜꯁꯤꯡꯗ ꯂꯥꯌꯦꯡꯂꯨꯕꯗ ꯃꯄꯥꯟ ꯂꯝꯗ ꯄꯨꯗ꯭ꯔꯕꯗꯤ ꯌꯥꯔꯔꯣꯏ ꯍꯥꯏꯅ ꯗꯣꯛꯇꯔꯅ ꯍꯥꯏꯔꯛꯄꯗꯒꯤ ꯆꯤꯐ ꯃꯤꯅꯤꯁꯇꯔꯗ ꯃꯇꯦꯡ ꯅꯤꯕ ꯂꯥꯛꯈꯤꯕꯅꯤ ꯍꯥꯏꯔꯤ꯫ ꯅꯨꯄꯤ ꯑꯗꯨ ꯌꯥꯝ ꯁꯣꯟꯊꯅ ꯂꯥꯛꯄꯅ ꯃꯔꯝ ꯑꯣꯏꯔꯒ ꯆꯤꯐ ꯃꯤꯅꯤꯁꯇꯔꯅ ꯅꯨꯄꯤ ꯑꯗꯨꯒꯤ ꯋꯥꯀꯠ ꯇꯥꯔꯕ ꯃꯇꯨꯡ ꯔꯤꯝꯁ ꯅꯠꯇ꯭ꯔꯒ ꯖꯦꯅꯤꯝꯁꯇ ꯄꯨꯈꯠꯅꯕꯁꯨ ꯑꯣꯐꯤꯁꯤꯌꯦꯜꯁꯤꯡꯗ ꯈꯪꯍꯟꯈꯤ꯫ ꯑꯣꯅꯔꯦꯕꯜ CMꯅ ꯑꯩꯈꯣꯏꯒꯤ ꯁꯤ ꯑꯥꯔꯠ ꯑꯦꯟ ꯀꯜꯆꯔꯒꯤ ꯀꯃꯤꯁꯅꯔꯗ ꯑꯩꯈꯣꯏ ꯆꯦꯁꯤ ꯊꯥꯗꯕꯤꯔꯛꯑꯦ꯫ ꯑꯗꯨꯒ ꯃꯈꯥ ꯇꯥꯕ ꯊꯕꯛꯁꯨ ꯄꯥꯏꯈꯠꯂꯅꯤ ꯍꯥꯏꯔꯦ꯫ ꯂꯣꯏꯅ ꯂꯣꯏꯅꯅ ꯑꯩꯈꯣꯏ ꯂꯩꯕꯥꯛꯄꯣꯛꯄ ꯅꯨꯃꯤꯠ ꯄꯨꯡ 5ꯗ ꯁ꯭ꯄꯦꯁꯤꯌꯦꯜꯂꯤ ꯑꯩꯈꯣꯏ ꯐꯤꯂꯝ ꯐꯣꯔꯝꯒ ꯄꯨꯟꯅ ꯎꯅꯕꯒꯤ ꯈꯨꯗꯣꯡꯆꯥꯕ ꯑꯃ ꯅꯨꯃꯤꯠꯇꯨꯗ ꯑꯦꯄꯣꯏꯟꯃꯦꯟ ꯑꯃ ꯌꯥꯝ ꯍꯔꯥꯎ ꯍꯔꯥꯎ ꯄꯤꯕꯤꯔꯛꯑꯦ꯫ ꯁꯉꯥꯏ ꯐꯦꯁꯇꯤꯚꯦꯜ ꯇꯧꯔꯤꯕꯁꯤ ꯍꯟꯗꯛꯀꯤꯃꯛ ꯅꯪꯗ꯭ꯔꯒꯁꯨ ꯑꯩꯈꯣꯏ ꯃꯊꯪꯒꯤ ꯆꯍꯤꯗꯒꯤꯗꯤ ꯑꯩꯈꯣꯏꯅ ꯌꯥꯝꯅ ꯁꯤꯅꯦ ꯏꯚꯦꯟꯠꯁ ꯑꯣꯏꯅ ꯍꯥꯏꯗꯤ ꯐꯣꯔꯦꯟ ꯀꯟꯇ꯭ꯔꯤꯁꯤꯡꯗꯒꯤ ꯑꯩꯈꯣꯏꯅ ꯑꯩꯈꯣꯏꯒꯤ ꯐꯤꯂꯝ ꯃꯦꯀꯔꯁꯤꯡ, ꯐꯤꯂꯝ ꯑꯦꯛꯇꯔ, ꯑꯥꯔꯇꯤꯁꯁꯤꯡ ꯃꯌꯥꯝꯒꯁꯦ ꯀꯧꯗꯅ ꯏꯟꯇꯔꯦꯛꯁꯟ ꯄ꯭ꯔꯣꯒ꯭ꯔꯥꯝꯒ ꯌꯥꯎꯅ ꯇꯧꯕ ꯌꯥꯕ ꯌꯥꯝꯅ ꯆꯥꯎꯕ ꯏꯚꯦꯟ ꯑꯃ ꯑꯣꯏꯕ ꯌꯥꯅꯅꯕ ꯃꯗꯨ ꯃꯊꯪꯗꯒꯤ ꯑꯩꯈꯣꯏ ꯇꯧꯅꯅꯕ ꯍꯣꯠꯅꯕ꯫ ꯖꯤꯔꯤꯕꯥꯝꯗꯁꯨ ꯗꯤꯁꯇ꯭ꯔꯤꯛ ꯄꯨꯂꯤꯁꯅ ꯁꯤꯟꯗꯨꯅ ꯖꯤꯔꯤꯕꯥꯝꯒꯤ ꯂꯥꯜꯄꯥꯅꯤ ꯍꯥꯏ ꯁ꯭ꯀꯨꯜꯗ ꯄꯤꯄꯜꯁ ꯗꯦ ꯄꯥꯡꯊꯣꯛꯈ꯭ꯔꯦ꯫ ꯊꯧꯔꯝ ꯑꯗꯨꯗ ꯖꯤꯔꯤꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯤꯑꯣꯏ 200ꯔꯣꯝ ꯍꯦꯟꯕꯅ ꯁꯔꯨꯛ ꯌꯥꯈꯤ꯫ ꯉꯁꯤꯒꯤ ꯊꯧꯔꯝ ꯑꯗꯨꯗ ꯗꯤꯁꯇ꯭ꯔꯤꯛ ꯄꯨꯂꯤꯁꯀꯤ ꯃꯥꯏꯀꯩꯗꯒꯤ ꯖꯤꯔꯤꯕꯥꯝꯒꯤ SP Moirangthem ꯃꯣꯕꯤ, ꯑꯦꯗꯤꯁꯅꯦꯜ SP A Ajit Kumar Sharma ꯑꯃꯗꯤ OC T ꯕꯪꯀꯕꯤꯍꯥꯔꯤ ꯌꯥꯎꯅ ꯑꯇꯩ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ ꯁ꯭ꯇꯦꯠ ꯑꯁꯤꯒꯤ ꯑꯃꯠꯇ ꯉꯥꯏꯔꯕ ꯋꯥꯡꯈꯩ ꯐꯤꯕꯨ ꯄ꯭ꯔꯃꯣꯠ ꯇꯧꯅꯅꯕ ꯁꯣ ꯁꯤꯅꯥꯏ ꯂꯩꯆꯜ ꯄꯥꯡꯊꯣꯛꯈ꯭ꯔꯦ꯫ ꯋꯥꯡꯈꯩ ꯐꯤꯒꯤ ꯃꯃꯤꯡ ꯂꯦꯡꯗꯅ ꯊꯝꯅꯅꯕ ꯍꯣꯠꯅꯁꯤ ꯍꯥꯏꯅ Art and Culture Minister L ꯖꯌꯟꯇꯀꯨꯃꯥꯔꯅ ꯐꯣꯡꯗꯣꯛꯈ꯭ꯔꯦ꯫ ꯋꯥꯡꯈꯩ ꯐꯤ ꯃꯟꯇ꯭ꯔꯤꯁ ꯍꯦꯟꯂꯨꯝꯅ ꯁꯤꯟꯗꯨꯅ ꯏꯝꯐꯥꯜ ꯏꯁ꯭ꯠꯀꯤ ꯃꯅꯨꯡ ꯆꯟꯅ ꯋꯥꯡꯈꯩ ꯃꯩꯍꯧꯐꯝ ꯂꯝꯄꯥꯛꯇ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯃꯤꯅꯤꯁꯇꯔ L ꯖꯌꯟꯇꯀꯨꯃꯥꯔꯅ ꯍꯥꯏ, ꯋꯥꯡꯈꯩ ꯐꯤ ꯑꯁꯤ ꯃꯒꯨꯟ ꯂꯩꯕ ꯐꯤ ꯑꯃꯅꯤ꯫ ꯐꯤ ꯑꯁꯤꯒꯤ ꯊꯣꯏꯗꯣꯛ ꯍꯦꯟꯗꯣꯛꯄ ꯃꯒꯨꯟ ꯑꯁꯤ ꯅꯩꯅꯕ ꯆꯨꯝꯒꯅꯤ꯫ ꯐꯤꯁꯥꯕꯤꯁꯤꯡꯅ ꯁꯦꯝꯂꯂꯒ ꯊꯝꯂꯝꯂꯕ ꯃꯃꯤꯡ ꯂꯩꯔꯕ ꯋꯥꯡꯈꯩ ꯐꯤ ꯑꯁꯤ ꯍꯧꯖꯤꯛ ꯂꯩꯔꯤꯕ ꯋꯥꯡꯈꯩꯒꯤ ꯖꯦꯅꯦꯔꯦꯁꯟꯅ ꯂꯦꯡꯗꯅ ꯊꯝꯕꯒꯤ ꯇꯉꯥꯏ ꯐꯗꯕ ꯂꯩ ꯍꯥꯏꯅ ꯃꯤꯅꯤꯁꯇꯔ L ꯖꯌꯟꯇꯀꯨꯃꯥꯔꯅ ꯐꯣꯡꯗꯣꯛꯈꯤ꯫ ꯃꯅꯤꯄꯨꯔꯒꯤ ꯃꯃꯤꯡ ꯂꯩꯔꯕ ꯋꯥꯡꯈꯩ ꯐꯤ, ꯔꯥꯅꯤ ꯐꯤ ꯑꯃꯗꯤ ꯏꯌꯣꯡꯒꯤ ꯄꯣꯠꯊꯣꯛꯁꯤꯡ ꯎꯠꯄ ꯐꯦꯁꯟ ꯁꯣꯅ ꯉꯔꯥꯡꯒꯤ ꯊꯧꯔꯝꯒꯤ ꯃꯄꯨꯡ ꯑꯣꯏꯕ ꯁꯛꯇꯝ ꯑꯣꯏꯈꯤ꯫ ꯌꯥꯏꯁ꯭ꯀꯨꯜ ꯑꯃꯗꯤ ꯁꯦꯛꯃꯥꯏꯒꯤ MLA ꯌꯥꯎꯅ ꯃꯤꯑꯣꯏ ꯀꯌꯥꯅ ꯐꯦꯁꯟ ꯁꯣ ꯑꯗꯨꯕꯨ ꯃꯤꯠꯌꯦꯡ ꯇꯥꯈꯤ꯫ Of course, it is my earnest request. ꯑꯩꯈꯣꯏꯒꯤ ꯃꯔꯨꯑꯣꯏꯅ ꯋꯥꯡꯈꯩꯒꯤ ꯂꯩꯔꯤꯕ ꯑꯩꯒꯤ ꯏꯃꯥ ꯏꯟꯗꯣꯜꯁꯤꯡ, ꯏꯆꯦ ꯏꯆꯜ, ꯃꯔꯨꯞ ꯃꯄꯥꯡꯁꯤꯡ ꯑꯃꯁꯨꯡ ꯃꯅꯤꯄꯨꯔ ꯂꯩꯔꯤꯕ ꯄ꯭ꯔꯖꯥ ꯈꯨꯗꯤꯡꯃꯛꯅ ꯑꯩꯈꯣꯏ ꯁꯤꯒꯤꯁꯦ, ꯃꯁꯤ ꯏꯟꯗꯁꯇ꯭ꯔꯤꯁꯦ, ꯃꯁꯤ ꯃꯑꯣꯡ ꯇꯥꯅ ꯌꯣꯛꯈꯠꯄꯤꯕ, ꯃꯑꯣꯡ ꯇꯥꯅ ꯃꯁꯤ ꯏꯟꯇꯦꯛ ꯊꯝꯕꯤꯕ, ꯃꯁꯤ ꯍꯤꯔꯝ ꯈꯨꯗꯤꯡꯃꯛꯇ ꯀꯥꯟꯅꯩ꯫ ꯇ꯭ꯔꯦꯗꯤꯁꯅꯦꯜꯂꯤ, ꯇ꯭ꯔꯦꯗꯤꯁꯟ ꯌꯦꯡꯉꯨꯔꯒꯁꯨ ꯃꯁꯤ ꯁꯥꯊꯤꯅ ꯃꯗꯨ ꯐꯩ꯫ ꯀꯜꯆꯔꯗ ꯌꯦꯡꯉꯨꯔꯒꯁꯨ, ꯁꯦꯟꯊꯣꯛ ꯂꯝꯕꯤꯗ ꯌꯦꯡꯉꯨꯔꯒꯁꯨ, ꯍꯤꯔꯝ ꯈꯨꯗꯤꯡꯃꯛꯇ ꯃꯁꯤꯒꯤꯁꯦ ꯇꯉꯥꯏ ꯐꯗꯅ ꯄ꯭ꯔꯤꯖꯥꯔꯚ ꯇꯧꯗꯕ ꯌꯥꯗꯕ ꯃꯈꯜ ꯄꯣꯠ ꯑꯃꯅꯦꯅ ꯍꯥꯏꯕꯁꯦ ꯑꯩꯈꯣꯏꯅ ꯃꯗꯨ ꯈꯟꯐꯝ ꯊꯣꯛꯑꯦꯅ ꯈꯜꯂꯦ꯫ ꯏꯝꯐꯥꯜ ꯖꯤꯔꯤ ꯂꯝꯕꯤꯗ ꯄꯦꯁꯦꯟꯖꯔ ꯄꯨꯕ ꯇꯥꯇꯥ ꯋꯤꯡꯒꯔ ꯑꯃ ꯂꯣꯛꯇ ꯇꯥꯁꯤꯟꯕꯗ ꯃꯤꯑꯣꯏ ꯑꯃ ꯁꯤꯔꯦ, 12ꯅ ꯑꯁꯣꯛ ꯑꯄꯟ ꯅꯪꯈ꯭ꯔꯦ꯫ ꯊꯧꯗꯣꯛ ꯑꯗꯨ ꯉꯁꯤ ꯑꯌꯨꯛ ꯑꯉꯟꯕꯗ ꯏꯝꯐꯥꯜ ꯖꯤꯔꯤ ꯂꯝꯕꯤꯒꯤ ꯑꯋꯥꯡꯈꯨꯜ ꯑꯃꯁꯨꯡ ꯇꯝꯂꯣꯛ ꯂꯝꯈꯥꯏꯒꯤ ꯃꯔꯛꯇ ꯊꯣꯛꯈꯤꯕꯅꯤ꯫ ꯖꯤꯔꯤꯗꯒꯤ ꯏꯝꯐꯥꯜ ꯇꯝꯅ ꯊꯧꯔꯛꯈꯤꯕ ꯇꯥꯇꯥ winger registration number MN0152338 ꯑꯗꯨ ꯐꯤꯠ 200ꯔꯣꯝ ꯂꯨꯕ ꯅꯥꯀꯜꯒꯤ ꯂꯣꯛꯇ ꯊꯧꯊꯈꯤꯕꯅꯤ ꯍꯥꯏꯔꯤ꯫ ꯊꯧꯗꯣꯛ ꯑꯗꯨꯗ ꯇꯥꯃꯩꯗꯒꯤ ꯄꯦꯁꯇꯔꯅꯤ ꯍꯥꯏꯕ ꯃꯤꯑꯣꯏ ꯑꯃ ꯈꯨꯗꯛꯇ ꯂꯩꯈꯤꯗꯦ, ꯃꯔꯤ ꯑꯃꯅ ꯐꯤꯕꯝ ꯂꯨꯅ ꯁꯣꯛꯈꯤ꯫ ꯑꯦꯛꯁꯤꯗꯦꯟꯠ ꯊꯣꯛꯐꯝꯗ ꯑꯋꯥꯡꯈꯨꯜꯗ ꯂꯩꯕ 14ꯁꯨꯕ ꯁꯤꯈ ꯔꯦꯖꯤꯃꯦꯟꯠ ꯑꯃꯁꯨꯡ ꯄꯨꯂꯤꯁꯁꯤꯡ ꯆꯪꯁꯤꯟꯗꯨꯅ ꯑꯁꯣꯛꯄꯁꯤꯡꯒꯤ ꯃꯇꯦꯡ ꯄꯥꯡꯈꯤ꯫ ꯑꯁꯣꯛꯄꯁꯤꯡ ꯑꯗꯨ ꯅꯣꯅꯦꯗ ꯂꯩꯕ ꯄ꯭ꯔꯥꯏꯃꯥꯔꯤ ꯍꯦꯜꯊ ꯁꯦꯟꯇꯔꯗ ꯄꯨꯈꯠꯇꯨꯅ ꯂꯥꯌꯦꯡꯈꯤ, ꯂꯣꯏꯅꯅ ꯐꯤꯕꯝ ꯂꯨꯅ ꯁꯣꯛꯄꯁꯤꯡꯅ ꯏꯝꯐꯥꯜꯗ ꯃꯈꯥ ꯇꯥꯅ ꯂꯥꯌꯦꯡꯅꯅꯕ ꯄꯨꯈꯠꯈ꯭ꯔꯦ ꯍꯥꯏꯔꯤ꯫ Textiles, Commerce and Industry Minister Thongam ꯕꯤꯁ꯭ꯋꯖꯤꯠꯅ Director General of Foreign Trade Sweden Oscar ꯁ꯭ꯇꯦꯟꯇꯣꯝꯗ ꯎꯅꯗꯨꯅ ꯂꯝꯗꯝ ꯑꯁꯤꯒꯤ ꯐꯨꯗ ꯕꯦꯁ, ꯑꯦꯒ꯭ꯔꯤ, ꯍꯣꯔꯇꯤ ꯑꯃꯗꯤ ꯇꯨꯔꯤꯖꯝ ꯁꯦꯛꯇꯔꯒꯤ ꯂꯩꯔꯤꯕ ꯄꯣꯇꯦꯟꯁꯤꯌꯦꯜꯁꯤꯡꯒꯤ ꯃꯇꯥꯡꯗ ꯄꯥꯎꯗꯝꯈ꯭ꯔꯦ꯫ ꯁ꯭ꯋꯤꯗꯦꯟꯒꯤ ꯁ꯭ꯇꯣꯛꯍꯣꯝꯗ ꯄꯥꯡꯊꯣꯛꯄ ꯃꯦꯛ ꯏꯟ ꯏꯟꯗꯤꯌꯥ ꯀꯣꯟꯀ꯭ꯂꯦꯕꯇ ꯁꯔꯨꯛ ꯌꯥꯕꯒ ꯂꯣꯏꯅꯅ ꯃꯤꯅꯤꯁꯇꯔ ꯕꯤꯁ꯭ꯋꯖꯤꯠꯅ ꯉꯔꯥꯡ Director General of Foreign Tradeꯀꯁꯨ ministry of foreign ꯑꯐꯦꯌꯔꯁꯀꯤ ꯑꯣꯐꯤꯁꯇ ꯎꯅꯈꯤꯕꯅꯤ꯫ ꯇꯦꯛꯁꯇꯥꯏꯜꯁ, ꯀꯣꯃꯔꯁ ꯑꯦꯟ ꯏꯟꯗꯁꯇ꯭ꯔꯤꯒꯤ ꯄ꯭ꯔꯤꯟꯁꯤꯄꯥꯜ ꯁꯦꯀ꯭ꯔꯦꯇꯔꯤ ꯄꯤ ꯚꯥꯏꯐꯩꯁꯨ ꯂꯣꯏꯅꯈꯤꯕ ꯈꯣꯡꯆꯠ ꯑꯗꯨꯗ ꯃꯤꯅꯤꯁꯇꯔꯅ ꯂꯝꯗꯝ ꯑꯁꯤꯗ ꯑꯣꯔꯒꯥꯅꯤꯛ ꯔꯣ ꯃꯦꯇꯔꯤꯌꯦꯜ ꯃꯔꯥꯡ ꯀꯥꯏꯅ ꯂꯩꯕ ꯃꯔꯝꯅ ꯐꯨꯗ ꯕꯦꯁ, ꯑꯦꯒ꯭ꯔꯤ, ꯍꯣꯔꯇꯤ ꯏꯟꯗꯁꯇ꯭ꯔꯤꯁ ꯂꯤꯡꯈꯠꯄꯗ ꯑꯆꯧꯕ ꯀꯥꯟꯅꯕ ꯐꯪꯕ ꯉꯝꯒꯅꯤ ꯍꯥꯏꯈꯤ꯫ ꯂꯝꯗꯝ ꯑꯁꯤꯗ ꯃꯔꯥꯡ ꯀꯥꯏꯅ ꯐꯪꯂꯤꯕ ꯋꯥꯁꯤꯡ ꯑꯁꯤꯗꯒꯤ ꯐꯔꯅꯤꯆꯔ ꯑꯥꯏꯇꯦꯝꯁꯤꯡ ꯄꯨꯊꯣꯛꯄꯗ ꯁꯤꯖꯤꯟꯅꯅꯕ ꯋꯥꯐꯝ ꯄꯨꯈꯠꯈꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯃꯤꯠꯌꯦꯡ ꯃꯈꯥꯗ ꯏꯝꯐꯥꯜꯗ ꯄꯥꯡꯊꯣꯛꯀꯗꯕ ꯕꯤꯖꯤꯅꯦꯁ ꯁꯃꯤꯠꯇ ꯁ꯭ꯋꯤꯗꯤꯁ ꯒꯚꯔꯟꯃꯦꯟꯠꯀꯤ ꯑꯣꯐꯤꯁꯤꯌꯦꯜꯁꯤꯡ ꯑꯃꯗꯤ ꯃꯥꯏ ꯄꯥꯛꯂꯕ ꯕꯤꯖꯤꯅꯦꯁꯃꯦꯟꯁꯤꯡ ꯂꯥꯛꯄꯤꯅꯕ ꯕꯥꯔꯇꯟ ꯇꯧꯔꯝꯈꯤ꯫ ꯂꯤꯛꯂꯥꯒꯤ ꯄ꯭ꯔꯣꯗꯛꯁꯤꯡ ꯑꯇꯣꯞꯄ ꯁ꯭ꯇꯦꯠꯁꯤꯡꯅ ꯗꯤꯃꯥꯟ ꯇꯧꯕ ꯍꯧꯔꯛꯂꯦ꯫ ꯑꯊꯨꯕ ꯃꯇꯝꯗ ꯂꯤꯛꯂꯥꯒꯤ ꯄ꯭ꯔꯣꯗꯛꯁꯤꯡꯅ ꯃꯄꯨꯡ ꯐꯥꯅ ꯑꯦꯛꯁꯄꯣꯔꯠ ꯇꯧꯕ ꯍꯧꯔꯒꯅꯤ ꯍꯥꯏꯅ ꯊꯥꯡꯖꯝ ꯑꯦꯒ꯭ꯔꯣ ꯏꯟꯗꯁꯇ꯭ꯔꯤꯁ ꯄ꯭ꯔꯥꯏꯚꯦꯠ ꯂꯤꯃꯤꯇꯦꯗꯀꯤ ꯄ꯭ꯔꯣꯄꯥꯏꯇꯔ ꯊꯥꯡꯖꯝ ꯖꯣꯏꯀꯨꯃꯥꯔꯅ ꯊꯝꯂꯛꯂꯤ꯫ ꯋꯥꯐꯝ ꯑꯁꯤ ꯉꯔꯥꯡ ꯑꯣꯛꯇꯣꯕꯔꯒꯤ ꯇꯥꯡ 14ꯗ ꯀꯝꯄꯅꯤ ꯑꯁꯤꯒꯤ ꯑꯦꯖꯦꯟꯠꯁꯤꯡꯒꯤ ꯒꯦꯠ ꯇꯨꯒꯦꯗꯔ ꯄ꯭ꯔꯣꯒ꯭ꯔꯥꯝ ꯑꯃ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯄꯥꯡꯊꯣꯛꯈꯤꯕꯗꯨꯒ ꯃꯔꯤ ꯂꯩꯅꯅ ꯐꯣꯡꯗꯣꯛꯈꯤꯕꯅꯤ꯫ ꯊꯥꯡꯖꯝ ꯖꯣꯏꯀꯨꯃꯥꯔꯅ ꯍꯥꯏ, ꯁ꯭ꯇꯦꯠ ꯑꯁꯤꯒꯤ ꯎꯍꯩ ꯋꯥꯍꯩꯁꯤꯡꯕꯨ ꯁꯤꯖꯤꯟꯅꯗꯨꯅ ꯍꯦꯟꯅ ꯐꯕ ꯃꯑꯣꯡꯗ ꯄꯦꯀꯦꯖ ꯐꯨꯗ ꯑꯥꯏꯇꯦꯝ ꯑꯣꯟꯊꯣꯛꯅꯅꯕ ꯊꯥꯡꯖꯝ ꯑꯦꯒ꯭ꯔꯣꯒꯤ ꯃꯥꯏꯀꯩꯗꯒꯤ ꯈꯟꯅꯕ ꯂꯩꯔꯦ꯫ ꯍꯧꯖꯤꯛꯁꯨ ꯂꯤꯛꯂꯥꯒꯤ ꯄ꯭ꯔꯣꯗꯛꯁꯤꯡ ꯁꯥꯎꯊ ꯏꯟꯗꯤꯌꯥꯒꯤ ꯃꯐꯝꯁꯤꯡꯗ ꯃꯄꯨꯡ ꯐꯥꯅ ꯃꯥꯔꯀꯦꯠ ꯇꯧꯔꯤ꯫ ꯀꯝꯄꯅꯤ ꯑꯁꯤꯅ ꯃꯈꯥ ꯇꯥꯅ ꯂꯤꯛꯂꯥꯒꯤ ꯄ꯭ꯔꯣꯗꯛꯁꯤꯡ ꯃꯄꯨꯡ ꯐꯥꯅ ꯑꯦꯛꯁꯄꯣꯔꯠ ꯇꯧꯕꯒꯤ ꯄꯥꯟꯗꯝ ꯊꯝꯂꯤ ꯍꯥꯏꯅ ꯊꯥꯡꯖꯝ ꯖꯣꯏꯀꯨꯃꯥꯔꯅ ꯊꯝꯂꯛꯂꯤ꯫ ꯉꯔꯥꯡ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯂꯤꯛꯂꯥꯒꯤ ꯑꯦꯖꯦꯟꯠ ꯑꯃꯗꯤ ꯁꯕ ꯑꯦꯖꯦꯟꯠꯁꯤꯡꯕꯨ ꯁꯔꯇꯤꯐꯤꯀꯦꯠ ꯑꯃꯗꯤ ꯃꯣꯃꯦꯟꯇꯣ ꯈꯨꯠꯁꯤꯟꯅꯈꯤ꯫ ꯃꯅꯤꯄꯨꯔꯗ ꯌꯥꯝꯅ ꯃꯃꯤꯡ ꯂꯩꯔꯕ ꯐꯨꯗ, ꯕꯦꯚꯔꯦꯖꯦꯁ, ꯕꯦꯀꯔꯤ ꯑꯃꯗꯤ ꯄꯦꯀꯦꯖ ꯗ꯭ꯔꯤꯡꯀꯤꯡ ꯋꯥꯇꯔ ꯕ꯭ꯔꯥꯟꯗ ꯂꯤꯛꯂꯥ ꯑꯁꯤꯒꯤ ꯑꯄꯨꯟꯕꯗ ꯄ꯭ꯔꯣꯗꯛ 30 ꯍꯦꯟꯕ ꯉꯝꯈ꯭ꯔꯦ, ꯂꯣꯏꯅꯅ ꯑꯦꯖꯦꯟꯠ ꯅꯤꯄꯥꯟꯒꯤ ꯃꯈꯥꯗ ꯁꯕ ꯑꯦꯖꯦꯟꯠ 142 ꯊꯕꯛ ꯇꯧꯔꯤ꯫ ꯑꯦꯛꯁꯄꯥꯟꯁꯟ ꯇꯧꯕꯒꯤ ꯑꯩꯅ ꯑꯩꯒꯤ ꯑꯦꯗ꯭ꯔꯦꯁꯁꯨ ꯍꯥꯏꯖꯈ꯭ꯔꯦ꯫ ꯌꯥꯝ ꯊꯨꯅ, ꯑꯦꯠꯂꯤꯁ ꯌꯥꯝꯗ꯭ꯔꯕꯗ ꯅꯥꯏꯕꯔꯤꯡ ꯁ꯭ꯇꯦꯠꯁꯤꯡꯗ ꯈꯔ ꯐꯥꯎꯗꯤ ꯌꯧꯅꯕ ꯍꯣꯠꯅꯁꯤ꯫ ꯑꯗꯨꯒ ꯍꯧꯖꯤꯛ ꯍꯧꯖꯤꯛꯁꯨ ꯑꯩꯈꯣꯏ ꯄꯦꯁꯟ ꯐ꯭ꯔꯨꯠꯀꯨꯝꯕ ꯈꯔꯗꯤ ꯀꯩꯅꯣꯗ, ꯑꯩꯈꯣꯏꯒꯤ ꯀꯦꯔꯂꯥꯗꯁꯨ ꯌꯣꯜꯂꯤ, ꯑꯗꯨꯒ ꯑꯇꯣꯞ ꯑꯇꯣꯞꯄ ꯏꯟꯀ꯭ꯋꯥꯔꯤ ꯈꯔ ꯂꯥꯛꯄ ꯍꯧꯔꯦ ꯑꯇꯩ ꯑꯇꯩ ꯁ꯭ꯇꯦꯠꯇꯒꯤ꯫ ꯑꯅꯧꯕ ꯄ꯭ꯔꯗꯛꯁꯟ ꯃꯌꯥꯝ ꯑꯃ ꯄꯨꯊꯣꯛꯄꯒꯤ ꯄꯥꯏꯞꯂꯥꯏꯟꯗ ꯂꯩꯔꯤ꯫ ꯑꯗꯨ ꯍꯧꯖꯤꯛꯃꯛꯀꯤꯗꯤ ꯃꯗꯨ ꯍꯦꯛ ꯃꯌꯥꯝꯗ ꯊꯝꯕꯁꯤ ꯈꯤꯇꯪ ꯉꯟꯃꯜꯂꯤꯕ꯭ꯔꯥ ꯍꯥꯏꯅ ꯈꯜꯂꯤ꯫ ꯑꯗꯨꯒ ꯇꯁꯦꯡꯅ ꯑꯩꯅ ꯍꯧꯖꯤꯛ ꯆꯠꯊꯔꯤꯕ ꯄ꯭ꯔꯣꯁꯦꯁ ꯐꯨꯗꯀꯤ ꯂꯥꯏꯟꯁꯤꯗ ꯇꯣꯞ ꯇꯣꯞꯄ, ꯇꯣꯞ ꯇꯣꯞꯄ ꯃꯅꯤꯄꯨꯔꯗ ꯍꯧꯔꯤꯕ ꯍꯩ ꯔꯥ ꯑꯃꯗꯤ ꯃꯅꯥ ꯃꯁꯤꯡ ꯃꯌꯥꯝꯁꯤꯗ ꯕꯦꯁ ꯇꯧꯕ ꯄ꯭ꯔꯗꯛ ꯈꯔ ꯄꯨꯊꯣꯛꯅꯕ ꯆꯍꯤ ꯑꯃ ꯑꯅꯤꯁꯤꯗ ꯁꯣꯏꯗꯅ ꯄꯨꯊꯣꯛꯄ ꯌꯥꯕꯒꯤ ꯐꯤꯕꯝꯗ ꯂꯩꯔꯦ꯫ ꯇꯦꯔꯥ ꯈꯝꯅꯥꯝ ꯂꯩꯔꯛꯇꯒꯤ ꯂꯣꯡꯖꯝ ꯗꯦꯕꯤꯗꯁꯟ ꯀꯧꯕ ꯃꯤꯑꯣꯏ ꯑꯃ ꯄꯨꯂꯤꯁꯅ ꯐꯥꯖꯤꯟꯈꯤꯕꯒꯤ ꯃꯇꯥꯡꯗ ꯌꯥꯅꯤꯡꯗꯕ ꯐꯣꯡꯗꯣꯛꯇꯨꯅ ꯉꯁꯤ ꯂꯩꯀꯥꯏ ꯑꯁꯤꯒꯤ ꯏꯃꯥ ꯏꯕꯦꯟꯁꯤꯡꯅ ꯋꯥꯀꯠ ꯃꯤꯐꯝ ꯆꯠꯊꯈ꯭ꯔꯦ꯫ ꯈꯝꯅꯥꯝ ꯂꯩꯔꯛꯀꯤ ꯀꯝꯃ꯭ꯌꯨꯅꯤꯇꯤ ꯍꯣꯜꯗ ꯆꯠꯊꯈꯤꯕ ꯋꯥꯀꯠ ꯃꯤꯐꯝ ꯑꯗꯨꯗ ꯁꯔꯨꯛ ꯌꯥꯈꯤꯕ ꯈꯝꯅꯥꯝ ꯂꯩꯔꯛ ꯑꯄꯨꯟꯕ ꯃꯩꯔꯥ ꯄꯥꯏꯕꯤ ꯂꯨꯞꯀꯤ ꯁꯦꯀ꯭ꯔꯦꯇꯔꯤ ꯂꯥꯏꯁ꯭ꯔꯝ ꯕꯤꯅꯣ ꯂꯩꯃꯅ ꯐꯣꯡꯗꯣꯔꯛꯄꯗ, ꯊꯥ ꯑꯁꯤꯒꯤ 13ꯗ ꯇꯦꯔꯥ ꯂꯨꯀ꯭ꯔꯥꯝ ꯂꯩꯔꯛꯀꯤ ꯃꯦꯂꯥꯗ ꯕꯣꯝ ꯄꯣꯈꯥꯏꯈꯤꯕꯒꯤ ꯊꯧꯗꯣꯛ ꯑꯗꯨꯒꯤ ꯃꯇꯨꯡ ꯄꯨꯂꯤꯁꯅ ꯗꯦꯕꯤꯗꯁꯟ ꯍꯥꯏꯔꯤꯕ ꯃꯤꯑꯣꯏ ꯑꯁꯤ ꯊꯤꯕ ꯂꯥꯛꯈꯤ ꯍꯥꯏꯔꯤ꯫ ꯃꯇꯝ ꯑꯗꯨꯗ ꯗꯦꯕꯤꯗꯁꯟꯗꯤ ꯃꯌꯨꯝꯗ ꯂꯩꯇꯕꯅ ꯃꯔꯝ ꯑꯣꯏꯔꯒ ꯄꯨꯂꯤꯁꯅ ꯗꯦꯕꯤꯗꯁꯟꯒ ꯋꯥꯔꯤ ꯈꯔ ꯁꯥꯟꯅꯅꯤꯡꯏ ꯍꯥꯏꯅ ꯌꯨꯝꯒꯤ ꯃꯤꯑꯣꯏꯁꯤꯡꯗ ꯈꯪꯍꯜꯂꯝꯈꯤ ꯍꯥꯏꯔꯤ꯫ ꯄꯨꯂꯤꯁꯀꯤ ꯋꯥꯐꯝ ꯑꯗꯨꯒꯤ ꯃꯇꯨꯡ ꯏꯟꯅ ꯂꯩꯀꯥꯏ ꯑꯁꯤꯒꯤ ꯑꯍꯜ ꯂꯃꯟꯁꯤꯡꯅ ꯗꯦꯕꯤꯠꯁꯟ ꯄꯨꯗꯨꯅ ꯉꯔꯥꯡ ꯄꯨꯂꯤꯁ ꯁ꯭ꯇꯦꯁꯟꯗ ꯆꯠꯂꯨꯕꯗ ꯄꯨꯂꯤꯁꯅ ꯗꯦꯕꯤꯠꯁꯟ ꯐꯥꯖꯤꯟꯗꯨꯅ ꯊꯝꯈꯤꯕꯅꯤ ꯍꯥꯏꯅ ꯄꯦꯟꯗꯕ ꯐꯣꯡꯗꯣꯔꯛꯈꯤ꯫ ꯃꯤꯆꯝ ꯑꯃꯕꯨ ꯃꯔꯝ ꯆꯥꯗꯅ ꯄꯨꯂꯤꯁꯅ ꯐꯥꯖꯤꯟꯈꯤꯕ ꯌꯥꯅꯤꯡꯗꯦ, ꯑꯊꯨꯕ ꯃꯇꯝꯗ ꯊꯥꯗꯣꯛꯄꯤꯔꯛꯎ ꯍꯥꯏꯅꯁꯨ ꯐꯣꯡꯗꯣꯔꯛꯈꯤ꯫ ꯈꯪꯍꯧꯗꯅ ꯀꯃꯥꯟꯗꯣ ꯀꯝꯄ꯭ꯂꯦꯛꯁꯇꯩ ꯃꯤ ꯈꯔ ꯂꯥꯛꯏ꯫ ꯀꯔꯤ ꯃꯔꯝꯒꯤꯅꯣꯅ ꯍꯪꯅꯕꯗ ꯃꯥꯁꯤ ꯂꯨꯀꯥꯝ ꯂꯩꯔꯛꯇ ꯃꯦꯂꯥ ꯃꯐꯝꯗ ꯕꯣꯝ ꯄꯣꯈꯥꯏ, ꯑꯗꯨꯒꯤ ꯆꯤꯡꯅꯕꯒꯤꯅꯦ ꯃꯍꯥꯛꯁꯦ ꯐꯥꯕ ꯂꯥꯛꯏ꯫ ꯑꯗꯩꯗ ꯃꯍꯥꯛ ꯑꯉꯥꯡꯗꯤ ꯈꯣꯏ ꯆꯣꯞꯄ ꯆꯠꯈꯤ꯫ ꯃꯇꯝꯗꯨꯗ ꯑꯩꯈꯣꯏꯅ ꯐꯣꯟ ꯇꯧꯔꯦ, "ꯅꯪ ꯁꯨꯃꯥꯏꯅ ꯇꯧꯅ ꯀꯧꯔꯝꯃꯤ, ꯅꯪ ꯊꯨꯅ ꯂꯥꯛꯑꯣ"ꯅ ꯀꯧꯕꯗꯒꯤ ꯃꯥꯁꯤ ꯂꯥꯛꯑꯦ꯫ ꯂꯥꯛꯑꯒ ꯑꯩꯈꯣꯏ ꯃꯩꯔꯥ ꯄꯥꯏꯕꯤꯁꯤꯡꯁꯤꯅ ꯃꯥꯁꯤ ꯊꯤꯜꯂꯨꯕꯅꯤ꯫ ꯊꯤꯟꯕ ꯀꯥꯟꯁꯤꯗ ꯀꯩꯁꯨ ꯇꯧꯔꯣꯏ ꯍꯥꯏꯅ, ꯀꯔꯤꯝꯇ ꯃꯉꯣꯟꯗ ꯀꯔꯤꯝ ꯇꯧꯔꯣꯏ, ꯂꯥꯛꯄꯤꯌꯨ ꯍꯥꯏꯕꯗꯨꯗ ꯑꯩꯈꯣꯏꯗꯤ ꯏꯆꯝ ꯆꯝꯅ ꯊꯤꯜꯂꯨꯕꯅꯦꯕ꯫ ꯑꯗꯨꯒ ꯑꯩꯈꯣꯏ ꯌꯧꯔꯀꯥꯟꯗꯗꯤ ꯑꯉꯥꯡꯁꯤ ꯐꯥꯖꯤꯟꯈ꯭ꯔꯦ꯫ ꯐꯥꯖꯤꯜꯂꯒ "ꯏꯃꯥ ꯍꯣꯏꯗꯤ ꯍꯟꯕꯤꯔꯣ, ꯑꯗꯨꯒ ꯊꯝꯕꯤꯔꯝꯃꯣ" ꯍꯥꯏꯕꯗꯤ ꯑꯩꯈꯣꯏꯁꯦ ꯎꯄꯥꯏ ꯂꯩꯇꯅ ꯍꯜꯂꯛꯑꯦ꯫ ꯑꯗꯨꯅ ꯉꯁꯥꯏꯁꯨ ꯑꯃꯨꯛ ꯆꯠꯂꯦ, ꯎꯅꯍꯟꯗ꯭ꯔꯦ꯫ ꯑꯗꯣ ꯀꯔꯤ ꯃꯔꯝꯒꯤꯅꯣ? ꯏꯆꯥꯁꯤ ꯃꯔꯥꯟꯁꯨ ꯂꯩꯕ ꯅꯠꯇꯦ, ꯃꯣꯏꯒꯤ ꯇꯧꯐꯝ ꯊꯣꯛꯄ ꯀꯥꯔꯤ, ꯃꯥꯒꯤ ꯁꯣꯏ ꯇꯧꯕ ꯆꯠꯂꯤ꯫ ꯑꯗꯨꯒ ꯀꯔꯤ ꯃꯔꯝꯒꯤ ꯐꯥꯕꯤꯔꯤꯅꯣ? ꯑꯊꯨꯕ ꯃꯇꯝꯗ ꯑꯃꯨꯛꯇ ꯊꯥꯗꯣꯛꯄꯤꯌꯨ, ꯇꯦꯛꯇ ꯀꯥꯏꯗꯅ ꯍꯥꯏꯅ ꯏꯃꯥꯅ ꯃꯌꯥꯝꯗ ꯍꯥꯏꯖꯔꯤ꯫ ꯂꯨꯈ꯭ꯔꯥꯝ ꯂꯩꯔꯛ ꯌꯨꯊ ꯀ꯭ꯂꯕꯀꯤ ꯄ꯭ꯂꯦꯒ꯭ꯔꯥꯎꯟꯗ ꯄꯥꯡꯊꯣꯛꯅꯅꯕ ꯁꯦꯝ ꯁꯥꯔꯤꯕ ꯇ꯭ꯔꯦꯗ ꯑꯐꯦꯌꯔꯁ ꯃꯦꯂꯥ ꯀꯝ ꯑꯦꯛꯖꯤꯕꯤꯁꯟꯗ ꯕꯣꯝ ꯄꯣꯈꯥꯏꯍꯟꯗꯨꯅ ꯃꯤꯑꯣꯏ ꯀꯌꯥ ꯑꯁꯣꯛ ꯑꯄꯟ ꯅꯪꯍꯟꯕꯁꯤ ꯂꯥꯏꯕꯛ ꯊꯤꯕꯅꯤ꯫ ꯃꯇꯨꯡꯗ ꯇꯧꯕꯤꯒꯅꯨ ꯍꯥꯏꯅ ꯅꯣꯔꯊ ꯏꯁ꯭ꯠ ꯃꯦꯂꯥ ꯑꯦꯁꯣꯁꯤꯌꯦꯁꯟꯒꯤ ꯃꯥꯏꯀꯩꯗꯒꯤ ꯃꯔꯤ ꯂꯩꯅꯕꯁꯤꯡꯗ ꯑꯄꯤꯜ ꯇꯧꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯅꯣꯔꯊ ꯏꯁ꯭ꯠ ꯃꯦꯂꯥ ꯑꯦꯁꯣꯁꯤꯌꯦꯁꯟꯒꯤ ꯄ꯭ꯔꯣꯄꯥꯏꯇꯔ ꯂꯥꯏꯔꯦꯟꯂꯥꯛꯄꯝ ꯖꯣꯟꯁꯟ ꯑꯃꯗꯤ ꯂꯩꯁꯥꯡꯊꯦꯝ ꯒꯤꯠꯆꯟꯗ꯭ꯔꯅ ꯐꯣꯡꯗꯣꯛꯈꯤꯕꯗ, ꯂꯥꯛꯀꯗꯧꯔꯤꯕ ꯅꯤꯉꯣꯜ ꯆꯥꯛꯀꯧꯕꯒ ꯃꯔꯤ ꯂꯩꯅꯅ ꯄꯥꯡꯊꯣꯛꯀꯗꯧꯔꯤꯕ ꯃꯦꯂꯥ ꯑꯁꯤꯗ ꯃꯄꯥꯟ ꯂꯝꯒꯤ ꯁ꯭ꯇꯣꯜ ꯑꯃꯠꯇ ꯌꯥꯎꯕ ꯂꯩꯇꯦ, ꯖꯨꯋꯥꯔꯒꯤ ꯑꯣꯏꯕ ꯁ꯭ꯇꯣꯜ ꯌꯥꯎꯕꯁꯨ ꯂꯩꯇꯦ꯫ ꯂꯣꯏꯅꯅ KCP peoples war ꯒ꯭ꯔꯨꯞꯅ ꯄꯥꯎꯆꯦꯁꯤꯡꯗ ꯄꯜꯂꯤꯕ ꯃꯨꯛꯇꯥ ꯂꯩꯃ ꯍꯥꯏꯔꯤꯕ ꯃꯤꯑꯣꯏ ꯑꯁꯤꯒꯁꯨ ꯃꯦꯂꯥ ꯑꯁꯤꯒ ꯃꯔꯤ ꯑꯃꯠꯇ ꯂꯩꯅꯗꯦ ꯑꯃꯁꯨꯡ ꯂꯨꯀ꯭ꯔꯥꯝ ꯂꯩꯔꯛ ꯌꯨꯊ ꯀ꯭ꯂꯕꯀ ꯃꯦꯂꯥ ꯑꯁꯤꯒ ꯃꯔꯤ ꯑꯃꯠꯇ ꯂꯩꯅꯗꯦ ꯍꯥꯏꯅ ꯁꯦꯡꯗꯣꯛꯈꯤ꯫ ꯃꯦꯂꯥ ꯑꯁꯤ ꯂꯣꯏꯔꯕ ꯃꯇꯨꯡꯗ ꯂꯨꯀ꯭ꯔꯥꯝ ꯂꯩꯔꯛ ꯌꯨꯊ ꯀ꯭ꯂꯕꯀꯤ ꯂꯝꯄꯥꯛ ꯑꯁꯤ ꯁꯦꯝꯖꯤꯟ ꯁꯥꯖꯤꯟꯖꯔꯝꯒꯦ ꯍꯥꯏꯅ ꯌꯥꯅꯔꯕ ꯃꯇꯨꯡꯗ ꯃꯦꯂꯥ ꯑꯁꯤ ꯄꯥꯡꯊꯣꯛꯅꯅꯕ ꯍꯣꯠꯅꯕꯅꯤ ꯍꯥꯏꯈꯤ꯫ ꯂꯣꯏꯅꯅ ꯀꯔꯤꯒꯨꯝꯕ ꯌꯥꯅꯤꯡꯗꯕ ꯄꯦꯟꯗꯕ ꯂꯩꯔꯕꯁꯨ ꯍꯥꯟꯅ ꯄꯥꯎ ꯑꯃꯠꯇ ꯄꯤꯔꯛꯇꯅ ꯕꯣꯝ ꯂꯪꯁꯤꯟꯗꯨꯅ ꯄꯣꯈꯥꯏꯍꯟꯕ ꯑꯁꯤ ꯂꯥꯏꯕꯛ ꯊꯤꯕꯅꯤ꯫ ꯌꯥꯗꯦ ꯍꯥꯏꯕ ꯂꯩꯔꯕꯗꯤ ꯌꯥꯗ꯭ꯔꯤꯕꯁꯤꯡ ꯑꯗꯨ ꯃꯦꯂꯥ ꯁꯤꯜꯂꯤꯕ ꯀꯥꯡꯕꯨꯅ ꯀꯩꯗꯧꯅꯨꯡꯗ ꯇꯧꯒꯗꯕꯁꯨ ꯂꯩꯇꯦ꯫ ꯃꯃꯥꯡꯗ ꯑꯃꯗꯤ ꯍꯧꯖꯤꯛ ꯍꯧꯖꯤꯛ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯄꯥꯟ ꯂꯝꯗꯒꯤ ꯃꯤꯑꯣꯏ ꯀꯌꯥ ꯌꯥꯎꯗꯨꯅ ꯁ꯭ꯇꯣꯜ ꯀꯌꯥ ꯑꯃ ꯍꯥꯡꯗꯨꯅ ꯃꯦꯂꯥ ꯇꯧꯈꯤꯕꯁꯤꯡꯗꯗꯤ ꯀꯔꯤꯁꯨ ꯍꯥꯏꯈꯤꯗ꯭ꯔꯒ, ꯌꯥꯝꯅ ꯄꯤꯛꯅ ꯁ꯭ꯇꯣꯜ ꯈꯔꯈꯛ ꯍꯥꯡꯗꯨꯅ ꯁꯤꯟꯖꯕ ꯃꯦꯂꯥ ꯑꯁꯤꯗ ꯑꯀꯤ ꯑꯈꯪ ꯄꯣꯛꯍꯟꯕ ꯑꯁꯤ ꯂꯥꯏꯕꯛ ꯊꯤꯕꯅꯤ꯫ ꯃꯇꯨꯡꯗ ꯇꯧꯕꯤꯒꯅꯨ ꯍꯥꯏꯈꯤ꯫ ꯃꯌꯥꯝꯅ ꯍꯧꯖꯤꯛ ꯇꯧꯅꯔꯤꯕ ꯆꯥꯡꯁꯤꯗ ꯑꯗꯨꯝ ꯑꯩꯈꯣꯏꯁꯨ ꯁꯤꯐꯥꯎꯒꯤ ꯊꯥꯛꯇꯗꯤ ꯇꯧꯕ ꯌꯥꯏ ꯍꯥꯏꯕꯒꯤ ꯍꯥꯏꯐꯦꯠ ꯑꯩꯈꯣꯏꯒꯤ ꯂꯦꯚꯦꯜ ꯑꯃꯒꯤ ꯃꯅꯨꯡꯗ ꯑꯩꯈꯣꯏꯁꯨ ꯃꯦꯂꯥꯁꯦ ꯌꯥꯝ ꯋꯥꯅ ꯁꯤꯟꯖꯕꯅꯦꯗ꯫ ꯅꯨꯡꯉꯥꯏꯖꯗꯕꯁꯦ ꯈꯨꯗꯤꯡꯃꯛꯁꯤ ꯑꯃꯨꯛꯇꯪ ꯈꯟꯅ ꯅꯩꯅꯕꯒꯤ ꯇꯥꯟꯖꯥ ꯐꯪꯍꯧꯗꯅ ꯃꯤꯌꯥꯝꯒꯤ ꯃꯔꯛꯇ ꯍꯦꯛꯇ ꯕꯣꯝꯗꯨ ꯄꯣꯛꯈꯥꯏꯈ꯭ꯔꯀꯥꯟꯗ, ꯂꯪꯁꯤꯟꯈ꯭ꯔꯀꯥꯟꯗ ꯑꯁꯣꯛ ꯑꯄꯟ ꯌꯥꯎꯔꯛꯄ, ꯁꯤꯃꯇꯪꯗꯤ ꯌꯥꯝ ꯁꯦꯡꯅ ꯑꯩꯈꯣꯏ ꯅꯨꯡꯉꯥꯏꯖꯗꯦ ꯍꯥꯏꯇꯥꯔꯦ꯫ ꯑꯩꯈꯣꯏ ꯑꯃ ꯑꯅꯤꯅꯕꯨ ꯀꯌꯥꯃꯨꯛ ꯌꯥꯝꯅ ꯂꯩꯕꯥꯛꯇ ꯃꯨꯛꯅꯔꯒ ꯇꯧ ꯉꯝꯗꯣꯔꯤꯒꯦ? ꯂꯥꯜꯍꯧꯔꯤꯕ ꯃꯣꯏꯗꯒꯤꯕꯨ ꯑꯩꯈꯣꯏꯅ ꯃꯣꯏꯒ ꯁꯤꯡꯅꯔꯒ ꯀꯩꯅꯣꯕ ꯑꯩꯈꯣꯏ ꯇꯧꯗꯣꯏꯁꯦ? ꯑꯩꯈꯣꯏꯁꯨ ꯃꯣꯏꯅ ꯌꯥꯗꯕ ꯊꯕꯛꯇꯨꯗꯤ ꯇꯧꯗꯦ ꯍꯥꯏꯕꯅꯤ꯫ ꯍꯣꯏ, ꯀꯔꯤꯒꯨꯝꯕ ꯋꯥꯍꯩ ꯑꯃ ꯑꯅꯤ ꯀꯩꯅꯣꯝ ꯀꯩꯅꯣꯝ ꯍꯥꯏꯔꯛꯄꯗ ꯑꯩꯈꯣꯏꯁꯨ ꯄꯥꯎ ꯐꯥꯎꯅꯅꯕ, ꯉꯥꯡꯅꯅꯕ ꯇꯧꯅꯗꯧ ꯉꯥꯛꯇꯅꯦꯕ꯫ ꯑꯗꯨꯒꯨꯝꯕꯒꯤ ꯇꯥꯟꯖꯥꯗꯣ ꯑꯩꯈꯣꯏꯗ ꯑꯝꯇ ꯐꯪꯍꯧꯗ꯭ꯔꯦ꯫ ꯀꯩꯒꯨꯝꯕ ꯇꯧꯅꯨ ꯍꯥꯏꯇꯥꯔꯗꯤ ꯑꯩꯈꯣꯏꯁꯨ ꯁꯤꯁꯨ ꯇꯧꯔꯣꯏꯕ ꯑꯗꯨꯒꯤ ꯄꯣꯠꯇꯨꯁꯨ꯫ 9 ꯁꯦꯛꯇꯔ ꯑꯁꯥꯝ ꯔꯥꯏꯐꯜꯁꯀꯤ ꯃꯉꯥꯁꯨꯕ JAK ꯔꯥꯏꯐꯜꯁꯀꯤ ꯔꯦꯖꯤꯃꯦꯟꯇꯦꯜ ꯃꯦꯗꯤꯀꯦꯜ ꯑꯣꯐꯤꯁꯔ ꯀꯦꯞꯇꯦꯟ ꯖꯁꯕꯤꯔ ꯁꯤꯡ ꯗꯤꯂꯣꯟꯅ ꯂꯤꯟ ꯆꯤꯛꯄ ꯃꯤꯑꯣꯏ ꯑꯃ ꯀꯟꯈ꯭ꯔꯦ꯫ ꯍꯧꯈꯤꯕ ꯑꯣꯛꯇꯣꯕꯔ 14ꯗ ꯎꯔꯤꯄꯣꯛ ꯄꯣꯂꯦꯝ ꯂꯩꯀꯥꯏꯗꯒꯤ ꯅꯨꯄꯤ ꯑꯃ ꯂꯤꯟꯅ ꯆꯤꯛꯄꯗꯒꯤ ꯀꯦꯞꯇꯦꯟ ꯖꯁꯕꯤꯔꯅ ꯃꯇꯝ ꯆꯥꯅ ꯑꯦꯟꯇꯤ ꯁ꯭ꯅꯦꯛ ꯚꯦꯅꯣꯝ ꯑꯃꯗꯤ ꯂꯥꯏꯐ ꯁꯦꯚꯤꯡ ꯗ꯭ꯔꯒ ꯀꯥꯞꯄꯤꯕꯗꯒꯤ ꯄꯨꯟꯁꯤ ꯀꯟꯕ ꯉꯝꯈꯤꯕꯅꯤ꯫ ꯑꯥꯔꯃꯤꯅ ꯃꯇꯝ ꯆꯥꯅ ꯑꯁꯤꯒꯨꯝꯕ ꯄꯨꯟꯁꯤ ꯀꯟꯕ ꯊꯕꯛ ꯑꯁꯤ ꯇꯧꯕꯤꯕꯒꯤꯗꯃꯛ ꯃꯤꯌꯥꯝꯅ ꯊꯥꯒꯠꯄ ꯐꯣꯡꯗꯣꯔꯛꯂꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ BJP ꯂꯩꯉꯥꯛꯅ ꯍꯧꯈꯤꯕ ꯑꯣꯛꯇꯣꯕꯔꯒꯤ 11ꯗ ꯐꯝꯈꯤꯕ ꯀꯦꯕꯤꯅꯦꯠ ꯃꯤꯐꯝꯅ ꯗꯤꯁꯦꯕꯜꯁꯤꯡꯒꯤꯗꯃꯛꯇ ꯑꯅꯧꯕ scheme High Degree of Disability ꯆꯠꯅꯍꯟꯅꯕ ꯂꯧꯈꯠꯂꯛꯄ ꯈꯣꯡꯊꯥꯡ ꯑꯁꯤꯒꯤꯗꯃꯛ All Manipur Disabled and Handicapped Persons Development Agencyꯅ ꯆꯦꯔꯣꯜ ꯑꯃꯗ ꯊꯥꯒꯠꯄ ꯐꯣꯡꯗꯣꯔꯛꯂꯤ꯫ ꯃꯣꯔꯦꯗ ꯃꯣꯔꯦ ꯄꯨꯂꯤꯁꯅ ꯂꯒꯥꯎ ꯈꯥꯎꯕ ꯊꯤꯡꯕꯒ ꯂꯣꯏꯅꯅ ꯂꯒꯥꯎ ꯃꯔꯨꯁꯤꯡ ꯊꯨꯒꯥꯏꯗꯨꯅ ꯃꯥꯡꯍꯟꯈ꯭ꯔꯦ꯫ ꯗꯤꯋꯥꯂꯤ ꯑꯃꯁꯨꯡ ꯅꯤꯉꯣꯜ ꯆꯥꯛꯀꯧꯕ ꯅꯛꯁꯤꯜꯂꯛꯄꯒ ꯂꯣꯏꯅꯅ ꯃꯣꯔꯦꯗ ꯂꯒꯥꯎ ꯁꯥꯟꯅꯕ ꯊꯤꯡꯅꯅꯕꯒꯤ ꯈꯣꯡꯖꯪ ꯑꯃ ꯑꯣꯏꯅ ꯃꯣꯔꯦ ꯄꯨꯂꯤꯁꯀꯤ ꯇꯣꯉꯥꯟ ꯇꯣꯉꯥꯟꯕ ꯇꯤꯝ ꯑꯍꯨꯝꯅ ꯃꯐꯝ ꯑꯗꯨꯒꯤ ꯑꯀꯣꯏꯕꯗ ꯗ꯭ꯔꯥꯏꯚ ꯆꯠꯊꯈꯤ꯫ ꯃꯣꯔꯦ ꯄꯨꯂꯤꯁꯀꯤ ꯑꯅꯤꯁꯨꯕ OC MD Akbar ꯍꯨꯁꯦꯟꯒꯤ ꯃꯤꯠꯌꯦꯡ ꯃꯈꯥꯗ ꯆꯠꯊꯈꯤꯕ ꯗ꯭ꯔꯥꯏꯚ ꯑꯗꯨꯗ ꯂꯒꯥꯎ ꯈꯥꯎꯔꯝꯕꯁꯤꯡ ꯇꯥꯟꯈꯥꯏꯗꯨꯅ ꯂꯒꯥꯎ ꯁꯦꯠ ꯇꯔꯨꯛꯂꯣꯝ ꯐꯥꯒꯠꯈꯤ꯫ ꯐꯥꯒꯠꯂꯕ ꯂꯒꯥꯎ ꯃꯔꯨꯁꯤꯡ ꯑꯗꯨ ꯃꯣꯔꯦ ꯄꯨꯂꯤꯁ ꯁ꯭ꯇꯦꯁꯟ ꯃꯅꯨꯡꯗ ꯊꯨꯒꯥꯏꯗꯨꯅ ꯃꯥꯡꯍꯟꯈꯤ꯫ ꯏꯄꯥꯛꯅ ꯑꯄꯨꯟꯕ ꯃꯅꯤꯄꯨꯔ ꯃꯦꯂꯥ ꯂꯨꯞ AMMLꯅ ꯊꯝꯂꯛꯈꯤꯕ ꯀꯟꯗꯤꯁꯟ ꯄꯨꯝꯅꯃꯛ ꯂꯨꯞ ꯑꯁꯤꯅ ꯉꯁꯤ ꯐꯥꯎꯕ ꯉꯥꯛꯇꯨꯅ ꯆꯠꯂꯤ꯫ ꯂꯣꯏꯅꯅ ꯇꯦꯔꯥ ꯂꯨꯀ꯭ꯔꯥꯝ ꯂꯥꯏꯔꯛꯇ ꯅꯣꯔꯊ ꯏꯁ꯭ꯠ ꯃꯦꯂꯥ ꯑꯦꯁꯣꯁꯤꯌꯦꯁꯟꯅ ꯄꯥꯡꯊꯣꯛꯂꯤꯕ ꯃꯦꯂꯥ ꯑꯁꯤ ꯑꯄꯨꯟꯕ ꯃꯅꯤꯄꯨꯔ ꯃꯦꯂꯥ ꯂꯨꯞꯀ ꯃꯔꯤ ꯑꯃꯠꯇ ꯂꯩꯅꯗꯦ ꯍꯥꯏꯅ ꯆꯦꯔꯣꯜ ꯑꯃꯗ ꯁꯦꯡꯗꯣꯔꯛꯂꯤ꯫ ꯂꯣꯏꯅꯅ ꯍꯧꯈꯤꯕ ꯑꯣꯛꯇꯣꯕꯔ 13ꯗ ꯃꯦꯂꯥ ꯃꯐꯝꯗ ꯊꯣꯛꯈꯤꯕ ꯂꯥꯏꯕꯛ ꯊꯤꯕ ꯊꯧꯗꯣꯛ ꯑꯗꯨꯕꯨ ꯂꯨꯞ ꯑꯁꯤꯅ ꯌꯥꯅꯤꯡꯗꯕꯁꯨ ꯆꯦꯔꯣꯜ ꯑꯁꯤꯗ ꯃꯈꯥ ꯇꯥꯅ ꯐꯣꯡꯗꯣꯔꯛꯂꯤ꯫ ꯑꯦꯃꯥꯖꯣꯟ ꯄ꯭ꯔꯥꯏꯝ ꯀꯣꯔꯤꯌꯔꯒꯤ ꯃꯈꯥꯗ ꯏꯝꯐꯥꯜ ꯁꯤꯇꯤꯒꯤ ꯑꯣꯏꯅ ꯐ꯭ꯔꯥꯟꯆꯥꯏꯖ ꯑꯣꯏꯒꯅꯤ ꯍꯥꯏꯅ ꯁꯦꯜ ꯂꯧꯊꯣꯛꯈ꯭ꯔꯒ ꯀꯝꯄꯅꯤ ꯑꯁꯤ ꯁꯥꯁꯤꯟꯅꯕ ꯑꯣꯏꯔꯝꯂꯦ꯫ ꯏꯟꯐꯣꯔꯃꯦꯁꯟ ꯇꯦꯛꯅꯣꯂꯣꯖꯤ ꯆꯥꯎꯈꯠꯂꯛꯄꯒ ꯏꯔꯣꯏꯅꯅ ꯀꯥꯟꯅꯕ ꯀꯌꯥ ꯄꯤꯔꯕꯁꯨ ꯁꯥꯁꯤꯟꯅꯕ ꯃꯤꯑꯣꯏ ꯈꯔꯅ ꯂꯥꯟꯅ ꯁꯦꯜꯗꯥꯟ ꯂꯝꯕꯤ ꯑꯣꯏꯅ ꯁꯤꯖꯤꯟꯅꯕ ꯍꯦꯟꯒꯠꯂꯛꯂꯤ ꯍꯥꯏꯅ ꯄ꯭ꯔꯦꯝꯖꯤꯠ ꯊꯣꯛꯆꯣꯝꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯐꯣꯡꯗꯣꯛꯈꯤꯕ ꯄꯥꯎꯃꯤꯁꯤꯡꯒ ꯎꯅꯕꯗ ꯁꯉꯥꯏ Youth Tobacco Free and Educational Organizationꯒꯤ ꯄ꯭ꯔꯦꯁꯤꯗꯦꯟꯠꯁꯨ ꯑꯣꯏꯔꯤꯕ ꯄ꯭ꯔꯦꯝꯖꯤꯠꯅ ꯁꯥꯁꯤꯟꯅꯕ ꯀꯝꯄꯅꯤ ꯀꯌꯥꯅ ꯃꯤꯆꯝꯁꯤꯡꯗꯒꯤ ꯁꯦꯜ ꯂꯧꯊꯣꯛꯅꯅꯕ ꯊꯥꯛꯂꯤꯕ ꯂꯥꯡ ꯑꯁꯤꯗꯒꯤ ꯃꯤꯌꯥꯝꯅ ꯆꯦꯛꯁꯤꯟꯕꯤꯌꯨ꯫ ꯍꯥꯏꯔꯤꯕ ꯀꯝꯄꯅꯤ ꯑꯁꯤꯅ ꯆꯍꯤ ꯑꯁꯤꯒꯤ ꯃꯦ 26ꯇ ꯂꯝꯗꯝ ꯑꯁꯤꯒꯤ ꯄꯥꯎ-ꯆꯦ ꯑꯃꯒꯤ ꯈꯨꯠꯊꯥꯡꯗ ꯏꯝꯐꯥꯜꯒꯤ ꯐ꯭ꯔꯥꯟꯆꯥꯏꯖ ꯂꯧꯒꯅꯤ ꯍꯥꯏꯅ ꯑꯦꯗꯚꯔꯇꯤꯁꯃꯦꯟꯠ ꯍꯥꯞꯂꯛꯈꯤꯕꯅꯤ꯫ ꯃꯁꯤꯒꯤ ꯃꯇꯨꯡꯗ ꯐ꯭ꯔꯥꯟꯆꯥꯏꯖ ꯑꯣꯏꯒꯦ ꯍꯥꯏꯗꯨꯅ ꯑꯦꯗꯚꯔꯇꯤꯁꯃꯦꯟꯠ ꯑꯁꯤꯗ ꯍꯥꯞꯂꯛꯄ ꯐꯣꯟ ꯅꯝꯕꯔ ꯑꯃꯗꯤ ꯏꯃꯦꯜꯗ ꯀꯝꯄꯅꯤ ꯑꯁꯤꯒꯤ ꯃꯤꯑꯣꯏꯁꯤꯡꯅ ꯄꯥꯎ ꯐꯥꯎꯅꯈꯤ꯫ ꯆꯍꯤ ꯑꯁꯤꯒꯤ ꯖꯨꯟꯒꯤ ꯇꯥꯡ 10ꯗ ꯀꯝꯄꯅꯤ ꯑꯁꯤꯒꯤ ꯃꯤꯑꯣꯏ ꯑꯅꯤ ꯍꯣꯇꯦꯜ ꯏꯝꯐꯥꯜꯗ ꯂꯥꯛꯇꯨꯅ ꯐ꯭ꯔꯥꯟꯆꯥꯏꯖ ꯑꯣꯏꯅꯕꯒꯤ ꯃꯇꯥꯡꯗ ꯋꯥꯐꯝ ꯀꯌꯥ ꯈꯟꯅꯕꯒ ꯂꯣꯏꯅꯅ ꯑꯣꯐꯤꯁ ꯑꯣꯏꯅꯅꯕ ꯕꯤꯜꯗꯤꯡ ꯌꯦꯡꯃꯤꯟꯅꯈꯤ꯫ ꯃꯤꯑꯣꯏ ꯑꯅꯤꯒꯤ ꯃꯑꯣꯡ ꯃꯇꯧꯗ ꯊꯥꯖꯗꯨꯅ ꯆꯍꯤ ꯑꯁꯤꯒꯤ ꯑꯣꯛꯇꯣꯕꯔ ꯇꯥꯡ 6ꯇ ꯀꯝꯄꯅꯤ ꯑꯁꯤꯅ ꯄꯤꯔꯛꯄ ꯂꯈꯤꯝꯄꯨꯔ ꯑꯁꯥꯝꯗꯒꯤ ꯔꯤꯇꯨ ꯄ꯭ꯔꯅꯥꯕ ꯍꯖꯥꯔꯤꯀꯥ ꯀꯧꯕ ꯃꯤꯑꯣꯏ ꯑꯃꯒꯤ ꯑꯦꯀꯥꯎꯟꯠꯇ ꯑꯂꯥꯍꯥꯕꯥꯗ ꯕꯦꯡꯛꯀꯤ ꯈꯨꯠꯊꯥꯡꯗ ꯂꯨꯄꯥ 20,000 ꯍꯥꯞꯈꯤ꯫ ꯁꯦꯜ ꯊꯥꯈꯤꯕ ꯅꯨꯃꯤꯠꯇꯨꯗꯒꯤ ꯐꯣꯟ ꯇꯧꯕ ꯄꯥꯏꯈꯠꯇꯕꯒ ꯂꯣꯏꯅꯅ ꯃꯦꯜꯗ ꯃꯦꯁꯦꯖ ꯑꯃꯠꯇ ꯍꯜꯂꯛꯇꯕꯅ ꯆꯤꯡꯅꯕꯗꯒꯤ ꯕꯦꯡꯒ꯭ꯂꯣꯔꯗ ꯂꯩꯕ ꯑꯦꯃꯥꯖꯣꯟ ꯀꯝꯄꯅꯤꯗ ꯃꯦꯜ ꯊꯥꯗꯨꯅ ꯍꯪꯂꯨꯕꯗ ꯀꯨꯔꯤꯌꯔ ꯀꯝꯄꯅꯤ ꯑꯁꯤ ꯁꯥꯁꯤꯟꯅꯕ ꯀꯝꯄꯅꯤꯅꯤ ꯍꯥꯏꯕ ꯈꯪꯂꯛꯈꯤꯕꯅꯤ꯫ ꯍꯥꯏꯔꯤꯕ ꯀꯝꯄꯅꯤ ꯑꯁꯤꯒꯤ ꯃꯊꯛꯇ ꯁꯥꯏꯕꯔ ꯀ꯭ꯔꯥꯏꯝ ꯌꯨꯅꯤꯠ, CIDꯗ ꯆꯦ ꯊꯥꯗꯨꯅ ꯈꯪꯍꯟꯈ꯭ꯔꯦ꯫ ꯂꯥꯟꯅ ꯁꯦꯜ ꯇꯥꯜꯂꯤꯕ ꯃꯤꯑꯣꯏꯁꯤꯡ ꯑꯁꯤ ꯄꯨꯊꯣꯛꯄꯗ ꯃꯔꯤ ꯂꯩꯅꯕꯁꯤꯡꯅ ꯃꯇꯦꯡ ꯄꯥꯡꯕꯤꯌꯨ ꯍꯥꯏꯈꯤ꯫ ꯅꯥꯀꯜ ꯑꯃꯔꯣꯝꯗ, Cigarette and Others Tobacco Products Actꯀꯤ ꯃꯈꯥꯗ ꯄꯥꯏꯈꯠꯄ ꯅꯦꯁꯅꯦꯜ ꯇꯣꯕꯦꯀꯣ ꯀꯟꯇ꯭ꯔꯣꯜ ꯄ꯭ꯔꯣꯒ꯭ꯔꯥꯝꯁꯤꯡ ꯁ꯭ꯇꯦꯠ ꯑꯁꯤꯗ ꯃꯄꯨꯡ ꯐꯥꯅ ꯆꯠꯅꯗꯨꯅ ꯂꯥꯛꯈꯤꯕꯅꯤ꯫ ꯂꯩꯕꯥꯛ ꯑꯁꯤꯒꯤ ꯑꯣꯏꯅ ꯇꯣꯕꯦꯀꯣ ꯈ꯭ꯋꯥꯏꯗꯒꯤ ꯁꯤꯖꯤꯟꯅꯕ ꯁ꯭ꯇꯦꯠꯁꯤꯡꯒꯤ ꯃꯔꯛꯇ ꯃꯅꯤꯄꯨꯔꯅ ꯑꯍꯨꯝꯁꯨꯕꯗ ꯂꯩꯔꯤ꯫ ꯆꯍꯤ 4ꯒꯤ ꯃꯃꯥꯡꯗꯒꯤ ꯇꯣꯕꯦꯀꯣ ꯀꯟꯇ꯭ꯔꯣꯜ ꯄ꯭ꯔꯣꯒ꯭ꯔꯥꯝ ꯑꯁꯤ ꯃꯄꯨꯡ ꯐꯥꯅ ꯄꯥꯏꯈꯠꯇ꯭ꯔꯕꯁꯨ, ꯁ꯭ꯇꯦꯠ ꯍꯦꯜꯊ ꯗꯥꯏꯔꯦꯛꯇꯣꯔꯦꯠꯅ ꯇꯣꯕꯦꯀꯣ ꯊꯤꯡꯅꯅꯕ ꯄ꯭ꯔꯣꯒ꯭ꯔꯥꯝꯁꯤꯡ ꯄꯥꯏꯈꯠꯅꯅꯕ ꯆꯦꯔꯣꯜ ꯑꯃ ꯊꯣꯛꯂꯛꯄꯗ ꯅꯨꯡꯉꯥꯏꯕ ꯐꯣꯡꯗꯣꯛꯂꯤ ꯍꯥꯏꯅ ꯃꯍꯥꯛꯅ ꯐꯣꯡꯗꯣꯛꯈꯤ꯫ ꯑꯦꯃꯥꯖꯣꯟ ꯕꯦꯡꯒ꯭ꯂꯣꯔꯗ ꯑꯩꯅ ꯗꯥꯏꯔꯦꯛ ꯀꯟꯇꯦꯛ ꯇꯧꯅꯔꯦ, ꯃꯈꯣꯏꯒꯤ ꯍꯦꯗꯇꯨꯒ ꯑꯩꯈꯣꯏꯒꯤ ꯃꯦꯜ ꯀꯌꯥ ꯂꯣꯏ ꯊꯥꯅꯔꯦ꯫ ꯔꯤꯇꯨꯄ꯭ꯔꯅꯥ ꯍꯖꯥꯔꯤꯀꯥ ꯍꯥꯏꯔꯤꯕ ꯃꯤꯡꯁꯤꯒꯤ ꯃꯃꯤꯡꯗ ꯅꯣꯏ ꯒꯨꯋꯥꯍꯥꯇꯤꯗ ꯑꯦꯖꯦꯟ ꯑꯣꯏꯅ ꯂꯩꯕ꯭ꯔꯥ ꯍꯥꯏꯔꯦ꯫ ꯑꯃꯠꯇ ꯂꯩꯇꯦꯅ ꯃꯦꯜ ꯑꯦꯄ꯭ꯔꯨꯚꯦꯜ ꯑꯩꯈꯣꯏ ꯀ꯭ꯔꯣꯁ ꯆꯦꯀꯤꯡ ꯇꯧꯅꯔꯦ꯫ ꯑꯗꯨꯅ ꯃꯈꯣꯏꯒꯤ ꯁꯥꯏꯠꯇꯒꯤ ꯑꯩꯈꯣꯏꯒꯤ ꯂꯤꯒꯦꯜꯂꯤ ꯑꯦꯛꯁꯟ ꯅꯠꯇ꯭ꯔꯒ FIR ꯇꯧꯔꯣꯅ ꯍꯥꯏꯔꯦ꯫ ꯑꯦꯃꯥꯖꯣꯟ ꯄ꯭ꯔꯥꯏꯝ ꯀꯣꯔꯤꯌꯔ ꯍꯥꯏꯕꯁꯦ one of the fake organization is ꯑꯩꯈꯣꯏꯒꯤ ꯇꯣꯇꯦꯜꯂꯤ ꯏꯚꯣꯜꯚ ꯇꯧꯔꯛꯏꯕ ꯍꯧꯖꯤꯛ ꯅꯣꯔꯠ ꯏꯁꯇ ꯑꯩꯈꯣꯏꯒꯤ ꯇꯁꯦꯡꯅ this is one of the gang revolutionꯒꯤ ꯇꯥꯏꯞꯇ ꯃꯈꯣꯏꯅ ꯑꯩꯈꯣꯏꯒꯤ ꯖꯒꯥꯗ ꯆꯠꯂ ꯆꯠꯂꯒ ꯑꯩꯈꯣꯏꯒꯤ ꯃꯤꯁꯤꯡꯁꯦ ꯑꯩꯈꯣꯏꯒꯤ ꯋꯥꯟ ꯑꯣꯐ the ꯊꯤꯔꯒ ꯀꯔꯤꯒꯨꯝꯕ ꯇ꯭ꯔꯦꯞꯀꯨꯝꯕ ꯇꯧꯕ ꯌꯥꯔꯒꯗꯤ ꯃꯈꯣꯏꯅ ꯇꯧꯅꯕ ꯀꯟꯅ ꯍꯣꯠꯅꯔꯤ꯫ ꯂꯥꯛꯂꯤꯕ ꯅꯤꯉꯣꯜ ꯆꯥꯛꯀꯧꯕꯒ ꯃꯔꯤ ꯂꯩꯅꯅ ꯅꯤꯌꯣꯝ ꯂꯥꯟꯅ ꯄꯣꯠ ꯂꯩꯕ ꯌꯣꯟꯕꯗ ꯑꯀꯣꯝ ꯂꯨꯞꯅ ꯑꯀꯟꯕ ꯃꯤꯠꯌꯦꯡ ꯆꯪꯂꯒꯅꯤ ꯍꯥꯏꯔꯤ꯫ ꯀꯔꯤꯒꯨꯝꯕ ꯄꯣꯠ ꯆꯩ ꯂꯩꯕ ꯌꯣꯟꯕꯗ ꯅꯝꯊꯥꯛ ꯇꯧꯔꯛꯂꯕꯗꯤ ꯂꯨꯞ ꯑꯁꯤꯒꯤ ꯐꯣꯟ ꯅꯝꯕꯔ 9774836063, 700520748 ꯑꯃꯗꯤ 9089253204ꯗ ꯄꯥꯎ ꯄꯤꯔꯛꯅꯅꯕ ꯆꯦꯔꯣꯜ ꯑꯃꯗ ꯈꯪꯍꯜꯂꯛꯂꯤ꯫ ꯏꯝꯐꯥꯜ ꯏꯁ꯭ꯠ ꯄꯨꯂꯤꯁꯅ ꯄꯦꯂꯦꯁ ꯀꯝꯄꯥꯎꯟꯗ ꯊꯤꯕ ꯍꯨꯝꯕꯒꯤ ꯊꯕꯛ ꯆꯠꯊꯗꯨꯅ ꯅꯨꯄꯤ ꯃꯉꯥ ꯌꯥꯎꯅ ꯃꯤꯑꯣꯏ 10 ꯃꯁꯛ ꯈꯪꯅꯅꯕ ꯐꯥꯒꯠꯈ꯭ꯔꯦ꯫ ꯍꯟꯇꯛ ꯃꯔꯛ ꯕꯣꯝ ꯇꯣꯏꯅ ꯄꯣꯈꯥꯏꯕꯒ ꯃꯔꯤ ꯂꯩꯅꯅ ꯊꯤꯕ ꯍꯨꯝꯕꯒꯤ ꯊꯕꯛ ꯑꯗꯨ ꯏꯝꯐꯥꯜ ꯏꯁ꯭ꯠ ꯀꯃꯥꯟꯗꯣꯒꯤ DSP operation ꯁꯛꯂꯦꯝꯕ ꯑꯃꯁꯨꯡ ꯏꯟꯁꯄꯦꯛꯇꯔ ꯔꯥꯖꯤꯕꯀꯤ ꯂꯨꯆꯤꯡ ꯃꯈꯥꯗ ꯆꯠꯊꯈꯤꯕꯅꯤ꯫ ꯑꯌꯨꯛ ꯑꯉꯟꯕꯗ ꯄꯨꯡ 5ꯗꯒꯤ ꯄꯦꯂꯦꯁ ꯀꯝꯄꯥꯎꯟꯒꯤ ꯑꯀꯣꯏꯕꯗ ꯆꯠꯊꯈꯤꯕ ꯊꯤꯕ ꯍꯨꯝꯕ ꯑꯗꯨꯗ ꯁꯛꯇꯥꯛ ꯆꯦ ꯄꯨꯊꯣꯛꯇꯨꯅ ꯃꯁꯛ ꯃꯃꯤꯡ ꯇꯥꯛꯄ ꯉꯝꯗꯕ ꯅꯨꯄꯤ ꯃꯉꯥ ꯌꯥꯎꯅ ꯃꯤꯑꯣꯏ 10 ꯄꯣꯔꯣꯝꯄꯥꯠ ꯄꯨꯂꯤꯁ ꯁ꯭ꯇꯦꯁꯟꯗ ꯃꯁꯛ ꯃꯃꯤꯡ ꯃꯈꯥ ꯇꯥꯅ ꯈꯪꯗꯣꯛꯅꯅꯕ ꯄꯨꯈꯤ꯫ ꯂꯥꯛꯂꯤꯕ ꯑꯣꯛꯇꯣꯕꯔ 28 ꯑꯃꯁꯨꯡ 29ꯗ ꯈꯨꯃꯟ ꯂꯝꯄꯥꯛ ꯃꯦꯟ ꯁ꯭ꯇꯦꯗꯤꯌꯝꯗ ꯑꯌꯨꯛꯀꯤ ꯄꯨꯡ 6ꯇꯒꯤ ꯍꯧꯗꯨꯅ ꯃꯥꯁꯇꯔ ꯑꯦꯊꯂꯦꯠꯁꯤꯡꯒꯤ ꯑꯣꯏꯕ ꯇ꯭ꯔꯥꯌꯦꯜ ꯁꯦꯂꯦꯛꯁꯟ ꯑꯃ Ad Hoc Committee of Manipur Master Athletic Associationꯅ ꯁꯤꯟꯗꯨꯅ ꯄꯥꯡꯊꯣꯛꯂꯒꯅꯤ ꯍꯥꯏꯅ ꯆꯦꯔꯣꯜ ꯑꯃꯗ ꯈꯪꯍꯜꯂꯛꯂꯤ꯫ ꯑꯀꯨꯞꯄ ꯃꯔꯣꯜ ꯑꯦꯁꯣꯁꯤꯌꯦꯁꯟ ꯑꯁꯤꯗꯒꯤ ꯈꯪꯂꯕ ꯌꯥꯒꯅꯤ ꯍꯥꯏꯅ ꯆꯦꯔꯣꯜ ꯑꯁꯤꯅ ꯃꯈꯥ ꯇꯥꯔꯤ꯫ ꯊꯥꯈꯥꯏ ꯑꯃ ꯆꯨꯞꯅ ꯆꯠꯊꯔꯛꯄ ꯂꯨ ꯅꯥꯟꯅ ꯊꯝꯅꯕꯒꯤ ꯊꯧꯔꯝ ꯁ꯭ꯋꯆꯇꯥ ꯄꯈꯋꯥꯗꯥ ꯉꯔꯥꯡ ꯁꯦꯅꯥꯄꯇꯤꯗ ꯂꯣꯏꯁꯤꯟꯈ꯭ꯔꯦ꯫ ꯉꯔꯥꯡ ꯄꯥꯡꯊꯣꯛꯈꯤꯕ ꯂꯣꯏꯁꯤꯟꯕꯒꯤ ꯊꯧꯔꯝꯗ ꯁꯦꯅꯥꯄꯇꯤꯒꯤ DC ꯑꯊꯦꯝ ꯃꯨꯏꯚꯥꯅ ꯍꯥꯏ, ꯂꯨꯕ ꯅꯥꯟꯕ ꯍꯥꯏꯕ ꯑꯁꯤ ꯃꯤꯑꯣꯏꯕꯅ ꯍꯤꯡꯕꯗ ꯇꯉꯥꯏ ꯐꯗ꯭ꯔꯕ ꯃꯆꯥꯛ ꯑꯃꯅꯤ꯫ ꯏꯁꯥ ꯏꯁꯥꯈꯛ ꯅꯠꯇꯅ ꯑꯩꯈꯣꯏꯒꯤ ꯑꯀꯣꯏꯕꯗ ꯂꯩꯔꯤꯕꯁꯤꯡꯁꯨ ꯂꯨ ꯅꯥꯟꯅ ꯊꯝꯅꯅꯕ ꯍꯣꯠꯅꯒꯗꯕꯅꯤ꯫ ꯂꯧꯈꯠꯂꯛꯂꯤꯕ ꯈꯣꯡꯊꯥꯡ ꯑꯁꯤ ꯇꯨꯡꯒꯤ ꯍꯧꯔꯛꯂꯤꯕ ꯃꯤꯔꯣꯜꯁꯤꯡꯒꯤꯗꯃꯛꯇꯗꯤ ꯂꯨ ꯅꯥꯟꯕꯒꯤ ꯂꯝꯗ ꯑꯆꯧꯕ ꯃꯥꯏꯑꯣꯟ ꯑꯃ ꯑꯣꯏꯔꯒꯅꯤ ꯍꯥꯏꯅ ꯃꯍꯥꯛꯅ ꯃꯈꯥ ꯇꯥꯈꯤ꯫ ꯍꯧꯖꯤꯛ ꯁꯥꯟꯅꯕꯒꯤ ꯄꯥꯎꯗ, ꯑꯟꯗꯔ 17 ꯐꯤꯐꯥ ꯋꯥꯔꯜ ꯀꯞ ꯏꯪ 2017ꯀꯤ ꯏꯟꯗꯤꯌꯥꯒꯤ ꯇꯤꯝꯗ ꯒꯣꯜꯀꯤꯄꯔ ꯑꯣꯏꯕ ꯙꯤꯔꯖ ꯃꯣꯏꯔꯥꯡꯊꯦꯝ ꯉꯁꯤ ꯏꯝꯐꯥꯜ ꯑꯦꯌꯔꯄꯣꯔꯠꯇ ꯊꯨꯡꯂꯕꯗ ꯂꯝꯗꯝ ꯑꯁꯤꯒꯤ ꯃꯤꯌꯥꯝꯅ ꯍꯔꯥꯎ ꯇꯌꯥꯝꯅ ꯑꯣꯛꯈ꯭ꯔꯦ꯫ ꯍꯟꯗꯛꯀꯤ ꯐꯤꯐꯥ ꯇꯣꯔꯅꯥꯃꯦꯟꯠ ꯑꯁꯤꯗ ꯍꯩꯁꯤꯡꯂꯕ ꯒꯣꯜꯀꯤꯄꯤꯡꯒꯤ ꯇꯦꯛꯇꯤꯛꯁ ꯃꯌꯥꯝꯅ ꯏꯟꯗꯤꯌꯥꯒꯤ ꯇꯤꯝꯕꯨ ꯆꯥꯎꯅ ꯃꯇꯦꯡ ꯄꯥꯡꯈꯤꯕ ꯙꯤꯔꯖꯅ ꯏꯝꯐꯥꯜ ꯑꯦꯌꯔꯄꯣꯔꯠ ꯍꯦꯛ ꯊꯨꯡꯂꯕꯒ ꯃꯍꯥꯛꯀꯤ ꯅꯨꯡꯁꯤꯖꯕ ꯃꯤꯑꯣꯏ ꯀꯌꯥꯅ ꯂꯩ ꯍꯨꯛꯇꯨꯅ ꯇꯔꯥꯝꯅ ꯑꯣꯛꯈꯤ꯫ ꯃꯤꯌꯥꯝꯅ ꯃꯍꯥꯛꯄꯨ ꯁꯧꯒꯠꯄꯤꯕ ꯑꯁꯤꯗ ꯙꯤꯔꯖꯅ ꯑꯄꯦꯟꯕ ꯐꯣꯡꯗꯣꯛꯈꯤ꯫ ꯏꯟꯇꯔꯅꯦꯁꯅꯦꯜ ꯀ꯭ꯂꯕꯁꯤꯡꯅ ꯃꯉꯣꯟꯗ ꯑꯄ꯭ꯔꯣꯆ ꯇꯧꯔꯛꯄ ꯂꯩꯔꯕ꯭ꯔꯥ ꯍꯥꯏꯅ ꯄꯥꯎꯃꯤꯁꯤꯡꯅ ꯍꯪꯕꯗ ꯙꯤꯔꯖꯅ ꯍꯧꯖꯤꯛ ꯐꯥꯎꯕꯒꯤ ꯑꯣꯏꯅꯗꯤ ꯋꯥꯐꯝ ꯑꯗꯨ ꯀꯟꯐꯔꯝ ꯇꯥꯗ꯭ꯔꯤ ꯍꯥꯏꯅ ꯐꯣꯡꯗꯣꯛꯈꯤ꯫ ꯄꯟꯕ ꯌꯥꯏ, ꯏꯟꯗꯤꯌꯥꯒꯤ ꯇꯤꯝꯅ ꯑꯍꯥꯟꯕ ꯔꯥꯎꯟꯗ ꯂꯩꯍꯧꯔꯕꯁꯨ ꯙꯤꯔꯖꯀꯤ ꯍꯩꯁꯤꯡꯂꯕ ꯇꯦꯛꯇꯤꯛꯁ ꯀꯌꯥ ꯑꯗꯨꯕꯨ ꯃꯤꯌꯥꯝꯅ ꯌꯥꯝꯅ ꯄꯥꯝꯅꯈꯤꯕꯅꯤ꯫ ꯅꯥꯀꯜ ꯑꯃꯔꯣꯝꯗ, ꯑꯟꯗꯔ 17 ꯑꯃꯁꯨꯡ ꯑꯟꯗꯔ 19 ꯏꯟꯗꯤꯌꯥꯒꯤ ꯇꯤꯝꯅ ꯁꯥꯎꯗꯤ ꯑꯔꯥꯕꯤꯌꯥꯗ ꯄꯥꯡꯊꯣꯛꯂꯤꯕ ꯑꯦꯁꯤꯌꯟ ꯀꯞꯀꯤ ꯀ꯭ꯋꯥꯂꯤꯐꯥꯏꯡ ꯃꯦꯆ ꯁꯥꯟꯅꯅꯕꯒꯤꯗꯃꯛ ꯊꯥ ꯑꯁꯤꯒꯤ 19ꯗ ꯏꯟꯗꯤꯌꯥ ꯊꯥꯗꯣꯛꯀꯅꯤ꯫ ꯑꯟꯗꯔ 17 ꯃꯈꯥ ꯇꯥꯕꯁꯦ ꯅꯣꯕꯦꯝꯕꯔꯗ ꯑꯦꯁꯤꯌꯟ ꯀ꯭ꯋꯥꯂꯤꯐꯥꯌꯔꯁ ꯂꯩ, ꯑꯟꯗꯔ 19ꯒꯤ꯫ ꯀꯗꯥꯏꯗꯅꯣ? ꯁꯥꯎꯗꯤ ꯑꯔꯥꯕꯤꯌꯥꯗ꯫ ꯁꯥꯎꯗꯤ ꯑꯔꯥꯕꯤꯌꯥꯗ꯫ ꯁꯤꯗꯁꯨ ꯑꯗꯨꯝ ꯁꯦꯂꯦꯛ ꯇꯧꯔꯕꯅꯦꯕ? ꯁꯤꯗ ꯑꯩꯈꯣꯏ ꯀꯔꯦꯟ ꯑꯟꯗꯔ 17ꯒ ꯑꯟꯗꯔ 19ꯒ ꯄꯨꯂꯞ ꯀꯩꯅꯣ ꯃꯤꯛꯁ ꯇꯧꯔꯒ ꯇꯤꯝ ꯑꯃ ꯁꯥꯔꯀꯥꯟꯗ ꯁꯥꯟꯅꯒꯅꯤ꯫ ꯗꯦꯠ ꯃꯤꯟꯁ ꯑꯗꯨ ꯄ꯭ꯂꯦꯌꯔ ꯈꯔꯗꯤ ꯌꯥꯎꯔꯣꯏꯕ ꯑꯟꯗꯔ 17ꯗꯒꯤ? ꯑꯗꯨꯗꯤ ꯈꯪꯗꯦ, ꯈꯪꯗꯦ꯫ ꯍꯣꯏ, ꯍꯣꯏ, ꯑꯗꯨꯒꯤ ꯁꯦꯂꯦꯛꯁꯟ ꯑꯃꯨꯛ ꯇꯧꯈꯤꯗꯣꯏꯅꯦꯕ꯫ ꯑꯗꯨ ꯃꯈꯥ ꯇꯥꯕꯁꯤ ꯍꯧꯖꯤꯛ ꯋꯥꯈꯜ ꯐꯪꯗ꯭ꯔꯁꯨꯀꯣ, ꯋꯥꯈꯜꯗ ꯀꯔꯤ ꯈꯟꯕꯤꯒꯦ? ꯍꯥꯏꯗꯤ ꯑꯆꯧꯕ ꯀ꯭ꯂꯕꯁꯤꯡꯗ ꯑꯗꯩ ꯑꯣꯐꯔꯒꯨꯝꯕ ꯂꯥꯛꯄ꯭ꯔꯥ ꯈꯣꯠꯄ꯭ꯔꯥ ꯂꯩꯕ꯭ꯔꯥ, ꯀꯃꯥꯏꯅ ꯇꯧꯋꯤ? ꯍꯧꯖꯤꯛ ꯐꯥꯎꯒꯤꯗꯤ ꯃꯦꯆꯤꯌꯣꯔ ꯑꯣꯏꯕ ꯀꯟꯇ꯭ꯔꯦꯛ, ꯃꯦꯆꯤꯌꯣꯔ ꯑꯣꯏꯗ꯭ꯔꯦ ꯍꯥꯏꯅ ꯂꯧꯖꯔꯦ, ꯍꯥꯏꯗꯤ that it will take time. ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛꯀ ꯍꯟꯅ ꯃꯤꯌꯥꯝꯗ ꯊꯝꯖꯒꯦ꯫ ꯃꯔꯖꯔꯒꯤ ꯃꯥꯌꯣꯛꯇ ꯀꯧꯕ ꯇꯣꯇꯦꯜ ꯁꯠꯗꯥꯎꯟꯅ ꯃꯍꯧꯁꯥꯒꯤ ꯄꯨꯟꯁꯤꯗ ꯑꯀꯥꯏꯕ ꯄꯤꯈ꯭ꯔꯦ꯫ ꯃꯅꯤꯄꯨꯔ ꯁ꯭ꯇꯦꯠ ꯁꯤꯅꯦ ꯄꯣꯂꯤꯁꯤ ꯆꯠꯅꯍꯟꯅꯕ ꯐꯤꯜꯝ ꯐꯣꯔꯝ ꯃꯅꯤꯄꯨꯔꯅ ꯉꯁꯤ ꯃꯤꯌꯥꯝꯒꯤ ꯅꯨꯃꯤꯠꯇ ꯆꯤꯐ ꯃꯤꯅꯤꯁꯇꯔ ꯅꯣꯡꯊꯣꯝꯕꯝ ꯕꯤꯔꯦꯟꯗ ꯇꯛꯁꯤꯟꯈ꯭ꯔꯦ꯫ ꯑꯃꯁꯨꯡ ꯏꯝꯐꯥꯜ ꯖꯤꯔꯤ ꯂꯝꯕꯤꯗ ꯄꯦꯁꯦꯟꯖꯔ ꯄꯨꯕ ꯇꯥꯇꯥ ꯋꯤꯡꯒꯔ ꯑꯃ ꯂꯣꯛꯇ ꯇꯥꯁꯤꯟꯕꯗꯒꯤ ꯃꯤꯑꯣꯏ ꯑꯃ ꯁꯤꯔꯦ, 12ꯅ ꯑꯁꯣꯛ ꯑꯄꯟ ꯅꯪꯈ꯭ꯔꯦ꯫